ꯑꯍꯥꯟꯕꯃꯛꯇꯗ ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯂꯦꯝꯉꯥꯟꯕ ꯈꯨꯃꯟ꯫ ꯀꯨꯏꯔꯕ ꯃꯇꯝꯒꯤ ꯅꯤꯡꯊꯧ ꯄꯥꯜꯂꯤꯉꯩꯒꯤ ꯂꯥꯏꯒ ꯃꯤꯒ ꯇꯣꯠꯅ ꯇꯤꯟꯅꯔꯤꯉꯩ, ꯅꯛꯅꯔꯤꯉꯩ ꯃꯇꯝꯒꯤ ꯋꯥꯔꯤꯅꯤ꯫ ꯅꯤꯡꯊꯧ ꯌꯥꯏꯄꯨꯔꯦꯜ ꯃꯇꯤꯛ ꯃꯊꯧꯅꯥ ꯂꯩ, ꯑꯔꯥꯟꯕ ꯈꯨꯗꯤꯡꯃꯛ ꯃꯇꯤꯛ ꯆꯥꯅ ꯋꯥꯔꯛ ꯋꯥꯇꯦꯝ ꯇꯧꯔꯝꯃꯤ꯫ ꯑꯆꯨꯝ ꯑꯔꯥꯟ ꯕꯤꯆꯥꯔ ꯇꯧꯗꯨꯅ ꯃꯇꯤꯛ ꯆꯥꯕ ꯂꯩꯕꯥꯛ ꯑꯃꯒꯤ ꯅꯤꯡꯊꯧ ꯍꯥꯏꯕꯗꯨ ꯑꯣꯏꯔꯝꯃꯤ꯫ ꯅꯤꯡꯊꯧ ꯌꯥꯏꯄꯨꯔꯦꯜ ꯃꯤꯅꯨꯡꯁꯤ ꯌꯥꯝꯅ ꯂꯩꯔꯝꯃꯤ꯫ ꯃꯥꯒꯤ ꯄ꯭ꯔꯖꯥ ꯄꯨꯝꯕ ꯅꯨꯡꯁꯤ ꯆꯥꯟꯅꯅ ꯂꯣꯏꯅꯔꯝꯃꯤ꯫ ꯃꯤꯌꯥꯝꯅꯁꯨ ꯅꯤꯡꯊꯧ ꯌꯥꯏꯄꯨꯔꯦꯜꯕꯨ ꯅꯨꯡꯁꯤꯔꯝꯃꯤ, ꯊꯥꯒꯠꯅꯔꯝꯃꯤ꯫ ꯑꯗꯨꯕꯨ ꯊꯪꯅꯅ ꯂꯩꯔꯤꯕ ꯂꯩꯕꯥꯛ ꯑꯗꯨꯒꯤ ꯅꯤꯡꯊꯧ ꯇꯣꯅꯥꯜꯗꯤ ꯐꯠꯇꯕ ꯅꯤꯡꯊꯧ, ꯄꯨꯛꯆꯦꯜ ꯄꯤꯛꯄ ꯅꯤꯡꯊꯧ ꯑꯃ ꯑꯣꯏꯔꯝꯃꯤ꯫ ꯑꯆꯨꯝ ꯑꯔꯥꯟ ꯊꯤꯗꯕ ꯃꯥꯒꯤ ꯑꯄꯥꯝꯕꯗ ꯃꯅꯤꯡ ꯇꯧꯗꯨꯅ ꯃꯁꯥꯃꯛꯀꯤ ꯂꯩꯕꯥꯛꯀꯤ ꯃꯤꯆꯝ ꯄ꯭ꯔꯖꯥ ꯀꯌꯥ ꯑꯣꯠ ꯅꯩꯔꯝꯃꯤ꯫ ꯊꯪꯅꯕꯗ ꯂꯩꯕ ꯂꯩꯕꯥꯛ ꯀꯌꯥꯒꯤ ꯅꯤꯡꯊꯧ ꯀꯌꯥꯁꯨ ꯅꯤꯡꯊꯧ ꯇꯣꯅꯥꯜꯒꯤ ꯃꯈꯥ ꯄꯣꯜꯂꯝꯃꯤ꯫ ꯅꯤꯡꯊꯧ ꯇꯣꯅꯥꯜ ꯑꯃꯗꯤ ꯅꯤꯡꯊꯧ ꯌꯥꯏꯄꯨꯔꯦꯜ ꯑꯅꯤꯁꯤ, ꯈꯨꯜ ꯑꯅꯤꯁꯤ ꯄꯥꯛ ꯆꯥꯎꯔꯕ ꯁꯃꯨꯗ꯭ꯔ ꯑꯃꯒ ꯄꯥꯡꯈꯛ ꯑꯣꯏꯔꯕ ꯏꯄꯥꯛ ꯑꯃꯅ ꯊꯠꯂꯝꯃꯤ꯫ ꯑꯇꯣꯞꯄ ꯂꯩꯕꯥꯛ ꯀꯌꯥ ꯑꯃ ꯅꯤꯡꯊꯧ ꯇꯣꯅꯥꯜꯅ ꯂꯧꯁꯤꯜꯂꯕꯁꯨ, ꯅꯤꯡꯊꯧ ꯌꯥꯏꯄꯨꯔꯦꯜꯒꯤ ꯂꯩꯕꯥꯛꯇꯤ ꯈꯨꯗꯨꯝ ꯆꯟꯕ ꯉꯝꯂꯝꯗꯦ꯫ ꯑꯁꯨꯝꯅ ꯐꯠꯇ꯭ꯔꯕ ꯅꯤꯡꯊꯧ ꯇꯣꯅꯥꯜꯅ ꯃꯇꯝ ꯄꯨꯝꯕꯗ ꯅꯤꯡꯊꯧ ꯌꯥꯏꯄꯨꯔꯦꯜꯒꯤ ꯃꯊꯛꯇ ꯂꯥꯟ ꯁꯤꯡꯅꯔꯝꯃꯤ, ꯑꯗꯨꯕꯨ ꯃꯥꯏ ꯄꯥꯛꯈꯤꯗꯦ꯫ ꯊꯥ ꯈꯔꯒꯤ ꯃꯇꯨꯡꯅꯤ꯫ ꯅꯤꯡꯊꯧ ꯇꯣꯅꯥꯜꯅ, "ꯀꯅꯥ ꯀꯅꯥ ꯂꯩ? ꯇꯥꯔꯤꯕ꯭ꯔꯥ? ꯊꯣꯡ ꯁꯪꯕ ꯅꯣꯏꯕꯨ ꯀꯅꯥꯃꯠꯇ ꯇꯥꯗ꯭ꯔꯣ?" ꯑꯍꯨꯝ ꯃꯔꯤꯔꯛ ꯍꯟꯖꯤꯟ ꯍꯟꯖꯤꯟ ꯅꯤꯡꯊꯧ ꯇꯣꯅꯥꯜꯅ ꯈꯣꯜ ꯈꯔ ꯀꯟꯅ ꯀꯧꯔꯛꯄꯅꯤ꯫ ꯊꯣꯡ ꯁꯪꯕ ꯃꯅꯥꯏꯗ ꯄꯪꯇꯛ ꯇꯧꯕ ꯃꯅꯥꯏꯗꯨꯁꯨ ꯅꯤꯡꯊꯧꯒꯤ ꯊꯣꯡꯖꯤꯜꯗꯨꯗ ꯎꯏꯕꯣꯏ ꯂꯥꯛꯄꯣꯏ ꯇꯧꯔꯝꯕꯅꯤ꯫ ꯅꯤꯡꯊꯧꯒꯤ ꯈꯣꯟꯖꯦꯜ ꯇꯥꯕꯗ ꯈꯪꯄ꯭ꯔꯦꯛ ꯈꯪꯅ ꯃꯃꯤꯠꯀ ꯂꯥꯎꯊꯣꯛꯈꯩ ꯆꯦꯜꯂꯛꯇꯨꯅ ꯅꯤꯡꯊꯧꯗ ꯍꯥꯏꯔꯝꯃꯤ, "ꯏꯅꯤꯡꯊꯧ, ꯅꯅꯥꯏ ꯑꯩ ꯂꯩꯖꯔꯦ꯫ ꯀꯔꯤ ꯇꯥꯛꯄꯤꯒꯗꯕ?" "ꯅꯠꯇꯦꯅꯦ, ꯅꯣꯏꯕꯨ ꯀꯔꯤ ꯇꯧꯔꯒ ꯂꯩꯒꯦꯕ? ꯉꯁꯥꯏꯗꯒꯤ ꯀꯧꯔꯤꯕꯁꯦ ꯅꯣꯏꯕꯨ ꯅꯅꯥꯁꯤꯡꯗꯨ ꯀꯛꯊꯠꯂꯨ ꯍꯥꯏꯕ꯭ꯔꯥ, ꯍꯥ?" ꯄꯪꯇꯛ ꯇꯧꯕ ꯃꯅꯥꯏ ꯊꯣꯡ ꯁꯪꯕ ꯑꯗꯨꯅ, "ꯏꯅꯤꯡꯊꯧ, ꯉꯔꯥꯡ ꯑꯍꯤꯡꯁꯨ ꯑꯗꯨꯝ ꯇꯨꯝꯗ꯭ꯔꯦ꯫ ꯊꯪꯅꯕ ꯂꯩꯕꯥꯛꯇ ꯂꯥꯟ ꯇꯧꯔꯤꯉꯩ ꯃꯪ ꯃꯆꯦꯠ ꯑꯃ ꯃꯪꯕꯒꯤ ꯃꯇꯝ ꯐꯥꯎꯕ ꯄꯤꯕꯤꯗꯦ꯫ ꯋꯥꯃꯟꯕꯒꯤ ꯉꯥꯏꯍꯥꯛ ꯎꯏꯔꯨꯔꯦ, ꯏꯅꯤꯡꯊꯧ꯫ ꯑꯗꯣ ꯏꯅꯤꯡꯊꯧ, ꯑꯩ ꯌꯨꯝꯗ ꯑꯝꯇ ꯆꯠꯆꯔꯨꯒꯦ꯫ ꯊꯋꯥꯏ ꯍꯛꯆꯥꯡ ꯂꯝꯅꯗ꯭ꯔꯤꯉꯩ ꯑꯩꯕꯨ ꯄꯣꯛꯄ ꯏꯃꯥꯗꯣ ꯑꯃꯨꯛꯇ ꯎꯅꯔꯨꯒꯦ꯫" "ꯍꯩ, ꯇꯥꯅꯤꯡꯗꯦ꯫ ꯑꯄꯪ, ꯑꯄꯪꯖꯥꯎ, ꯆꯠꯂꯨ꯫ ꯁꯦꯅꯥꯄꯇꯤ ꯃꯥꯏꯄꯥꯛꯇꯣ ꯀꯧꯔꯨꯁꯨ꯫ ꯈꯨꯗꯛꯁꯤꯗ ꯀꯧꯔꯛꯀꯗꯕꯅꯤ꯫ ꯆꯠꯂꯣꯅꯦ ꯅꯪꯕꯣ꯫ ꯑꯩꯒꯤ ꯊꯥꯡꯁꯥꯡꯁꯤ ꯎꯕ꯭ꯔꯣ? ꯎꯕ ꯅꯠꯇ꯭ꯔꯣ?" "ꯌꯨꯝꯗ ꯆꯠꯆꯔꯨꯒꯦ ꯀꯀꯥꯏꯗꯅ꯫ ꯁꯤꯅꯤ, ꯑꯩꯕꯨ ꯎꯁꯤꯠꯇꯕ꯫" ꯃꯅꯥꯏ ꯑꯄꯪꯕꯗꯨꯁꯨ ꯀꯤꯈꯤꯕꯅ ꯀꯔꯤꯝꯇ ꯍꯥꯏꯔꯝꯗꯕ ꯃꯈꯩ ꯁꯦꯅꯥꯄꯇꯤ ꯀꯧꯕ ꯆꯠꯈ꯭ꯔꯦ꯫ ꯊꯣꯡꯁꯪꯕꯅ ꯄꯥꯎ ꯄꯨꯝꯕ ꯁꯦꯅꯥꯄꯇꯤ ꯃꯥꯏꯄꯥꯛꯇ ꯇꯝꯗꯨꯅ ꯄꯥꯎꯗꯝꯂꯕ ꯃꯇꯨꯡ ꯃꯥꯏꯄꯥꯛ ꯅꯤꯡꯊꯧꯒꯤ ꯃꯅꯥꯛꯇ ꯂꯥꯛꯂꯝꯃꯤ꯫ ꯁꯦꯅꯥꯄꯇꯤꯅ, "ꯏꯅꯤꯡꯊꯧ, ꯅꯅꯥꯏ ꯑꯩꯍꯥꯛ ꯂꯥꯛꯆꯔꯦ꯫ ꯀꯔꯤ ꯀꯔꯝꯕ ꯄꯥꯎ ꯂꯩꯕꯤꯕꯒꯦ, ꯏꯅꯤꯡꯊꯧ?" "ꯃꯥꯏꯄꯥꯛ, ꯋꯥꯁꯦ ꯂꯥꯏꯅ ꯂꯧꯕꯗꯤ ꯌꯥꯗ꯭ꯔꯦ꯫ ꯂꯥꯎ, ꯂꯩꯀꯣꯜꯗ ꯏꯪꯅ ꯆꯤꯛꯅ ꯇꯥꯟꯅꯁꯤ꯫ ꯂꯥꯛꯑꯣ, ꯂꯥꯛꯑꯣ꯫" "ꯐꯒꯅꯤ, ꯏꯅꯤꯡꯊꯧ꯫" ꯁꯦꯅꯥꯄꯇꯤ ꯃꯥꯏꯄꯥꯛꯅ ꯈꯨꯝꯂꯛꯄꯅꯤ꯫ "ꯁꯦꯅꯥꯄꯇꯤ, ꯌꯦꯡꯉꯨ, ꯉꯁꯤ ꯐꯥꯎꯕꯗ ꯂꯥꯟꯐꯝ ꯈꯨꯗꯤꯡꯗ ꯅꯤꯡꯊꯧꯇꯣꯟꯅ ꯃꯥꯏꯊꯤꯔꯛꯇ꯭ꯔꯤ꯫ ꯅꯤꯡꯊꯧ 12ꯃꯨꯛꯀꯤ ꯃꯈꯣꯏꯒꯤ ꯂꯩꯕꯥꯛꯇꯤ ꯑꯩꯒꯤ ꯏꯈꯥ ꯄꯣꯟꯗꯨꯅ ꯃꯤꯅꯥꯏ ꯑꯣꯏꯔꯦ꯫ ꯑꯁꯤ ꯐꯥꯎꯕꯗ ꯇꯣꯅꯥꯜ ꯑꯩꯒꯤ ꯅꯤꯡꯕ ꯊꯨꯡꯗ꯭ꯔꯤ, ꯊꯨꯡꯐꯥꯠꯇ꯭ꯔꯤ꯫" ꯅꯤꯡꯊꯧꯒꯤ ꯋꯥꯗꯨ ꯇꯥꯕꯗ ꯃꯈꯥ ꯇꯥꯕ ꯅꯪꯗ꯭ꯔꯤꯉꯩ ꯃꯥꯏꯄꯥꯛꯅ, "ꯏꯅꯤꯡꯊꯧ, ꯏꯅꯤꯡꯊꯧꯒꯤ ꯊꯃꯣꯏ ꯄꯦꯟꯅꯕ ꯋꯥꯠꯍꯧꯔꯤꯕ ꯏꯅꯤꯡꯊꯧꯒꯤ ꯑꯅꯤꯡꯕꯗꯣ ꯊꯨꯡꯅꯕ ꯃꯈꯥ ꯇꯥꯕ ꯀꯔꯤ ꯇꯧꯖꯈꯣ ꯍꯥꯏꯕꯅꯣ? ꯇꯥꯛꯄꯤꯌꯨ, ꯏꯅꯤꯡꯊꯧ꯫ ꯁꯦꯅꯥꯄꯇꯤ ꯃꯥꯏꯄꯥꯛꯅ ꯄꯨꯝꯅꯃꯛ ꯃꯥꯌꯣꯛꯅꯒꯅꯤ꯫ ꯀꯥꯎꯕꯤꯔꯕ꯭ꯔꯥ, ꯏꯅꯤꯡꯊꯧ? ꯑꯩꯁꯨ ꯊꯪꯅꯕ ꯂꯩꯕꯥꯛ ꯀꯌꯥꯗ ꯂꯥꯟꯗꯥꯕꯗ ꯂꯩꯕꯥꯛ ꯀꯌꯥꯒꯤ ꯅꯤꯡꯊꯧ, ꯀꯜꯂ ꯀꯜꯂꯕ ꯅꯤꯡꯊꯧ ꯀꯌꯥꯅ ꯑꯀꯤꯕ ꯄꯣꯛꯈꯤꯕ ꯅꯤꯡꯊꯧ ꯇꯣꯅꯥꯜꯒꯤ ꯁꯦꯅꯥꯄꯇꯤ ꯃꯥꯏꯄꯥꯛꯅꯤ꯫ ꯀꯥꯎꯕꯤꯒꯅꯨ꯫ ꯏꯅꯤꯡꯊꯧꯒꯤ ꯑꯄꯥꯝꯕ ꯇꯥꯛꯄꯤꯌꯨ꯫" "ꯄꯦꯜꯂꯦ꯫ ꯑꯩ ꯄꯦꯜꯂꯦ, ꯃꯥꯏꯄꯥꯛ꯫ ꯑꯩ ꯄꯦꯜꯂꯦ꯫" "ꯑꯗꯨꯅꯤꯗꯅ, ꯅꯤꯡꯊꯧ ꯇꯣꯅꯥꯜꯒꯤ ꯁꯦꯅꯥꯄꯇꯤꯅꯤ ꯍꯥꯏꯕꯗ ꯃꯇꯤꯛ ꯆꯥꯏ꯫ ꯌꯦꯡꯉꯨ ꯁꯦꯅꯥꯄꯇꯤ, ꯎꯕ꯭ꯔꯥ? ꯀꯣꯅꯨꯡꯒꯤ ꯃꯃꯥꯡ ꯊꯪꯕꯗ ꯂꯩꯔꯤꯕ ꯏꯄꯥꯛꯁꯤꯒꯤ ꯋꯥꯡꯃꯗ ꯋꯥꯠꯇ ꯄꯥꯗꯅ ꯂꯩꯔꯤꯕ ꯈꯨꯠꯂꯤꯡꯕ ꯅꯤꯡꯊꯧ ꯌꯥꯏꯄꯨꯔꯦꯜꯒꯤ ꯂꯩꯕꯥꯛꯁꯦ, ꯃꯁꯤꯒ ꯈꯨꯗꯨꯝ ꯆꯟꯕ ꯉꯝꯗꯨꯅ ꯑꯩꯁꯦ ꯂꯩꯕꯥꯛ 13ꯒꯤ ꯅꯤꯡꯊꯧ, ꯊꯧꯅꯥ ꯂꯩꯕ ꯇꯣꯅꯥꯜꯒꯤ ꯃꯤꯡꯊꯣꯟ ꯐꯪꯅꯤꯡꯏ꯫ ꯑꯗꯨꯅ ꯉꯁꯤ ꯍꯌꯦꯡꯁꯤꯗ ꯂꯥꯟꯗꯥꯅꯕꯒꯤꯗꯃꯛ ꯂꯥꯟꯃꯤ ꯀꯌꯥ ꯈꯟꯗꯣꯛꯇꯨꯅ ꯂꯥꯟ ꯍꯦꯛ ꯇꯧꯔꯁꯤ꯫ ꯌꯥꯏꯄꯨꯔꯦꯜꯒꯤ ꯂꯩꯕꯥꯛ ꯑꯁꯤꯒ ꯈꯨꯗꯨꯝ ꯆꯜꯂꯕ ꯅꯤꯡꯊꯧ ꯑꯩꯅ ꯋꯥꯁꯛꯂꯤ꯫ ꯂꯩꯕꯥꯛ 13ꯁꯤꯗ ꯅꯪꯅ ꯇꯧꯅꯤꯡ ꯇꯧꯅꯤꯡꯕ ꯇꯧꯕꯗ ꯑꯊꯤꯡꯕ ꯊꯝꯂꯣꯏ꯫" ꯁꯦꯅꯥꯄꯇꯤ ꯉꯥꯏꯍꯥꯛ ꯋꯥꯈꯜ ꯇꯧꯗꯨꯅ ꯂꯩ꯫ ꯉꯥꯏꯍꯥꯛ ꯂꯩꯔꯒ ꯍꯥꯏꯔꯛꯏ, "ꯐꯔꯦ ꯏꯅꯤꯡꯊꯧ, ꯄꯨꯝꯅꯃꯛ ꯑꯩꯅ ꯂꯝꯕꯤ ꯁꯦꯝꯂꯒꯦ꯫ ꯉꯁꯤꯒꯤ ꯅꯨꯃꯤꯠꯁꯤꯗ ꯊꯧꯅꯥ ꯐꯕ ꯑꯁꯪꯕ ꯂꯥꯟꯃꯤ ꯀꯌꯥ ꯈꯟꯗꯣꯛꯂꯒꯦ꯫ ꯑꯗꯨꯒ ꯃꯊꯪꯒꯤ ꯑꯍꯤꯡꯗꯒꯤ ꯈꯣꯡꯁꯥꯟꯕ ꯍꯧꯗꯨꯅ ꯌꯥꯏꯄꯨꯔꯦꯜꯒꯤ ꯃꯊꯛꯇ ꯂꯥꯟꯗꯥꯅꯕ ꯂꯥꯂꯣꯡ ꯌꯥꯠꯂꯁꯤ ꯏꯅꯤꯡꯊꯧ꯫" "ꯐꯔꯦ, ꯐꯔꯦ ꯁꯦꯅꯥꯄꯇꯤ, ꯑꯗꯨꯝꯅ ꯇꯧꯔꯣꯀꯣ꯫ ꯐꯔꯦ, ꯅꯪꯁꯨ ꯄꯣꯊꯥꯔꯨꯔꯣ꯫ ꯑꯗꯨꯒ ꯉꯁꯤꯒꯤ ꯅꯨꯃꯤꯠꯇ ꯑꯁꯪꯕ ꯂꯥꯟꯃꯤ ꯃꯁꯥ ꯃꯎ ꯐꯕ ꯀꯌꯥ ꯈꯟꯗꯣꯛꯅꯕ ꯍꯣꯠꯅꯧ꯫" "ꯐꯔꯦ ꯏꯅꯤꯡꯊꯧ, ꯅꯅꯥꯏ ꯁꯦꯅꯥꯄꯇꯤ ꯂꯥꯟꯃꯤ ꯁꯪꯗ ꯉꯥꯏꯍꯥꯛ ꯆꯪꯖꯔꯨꯈꯤꯒꯦ꯫" ꯑꯁꯨꯝꯅ ꯐꯠꯇ꯭ꯔꯕ ꯅꯤꯡꯊꯧ ꯇꯣꯅꯥꯜꯒꯤ ꯂꯥꯂꯣꯡ ꯌꯥꯠꯄ ꯍꯧꯈ꯭ꯔꯦ꯫ ꯁꯣꯝꯗꯅ ꯑꯃꯨꯛ ꯅꯤꯡꯊꯧ ꯌꯥꯏꯄꯨꯔꯦꯜꯒꯤ ꯂꯩꯕꯥꯛꯇꯅꯤ꯫ ꯅꯤꯡꯊꯧ ꯌꯥꯏꯄꯨꯔꯦꯜꯅ ꯈꯟꯖꯩ, ꯃꯍꯥꯛꯀꯤ ꯂꯩꯕꯥꯛꯄꯨ ꯃꯔꯥ ꯇꯞꯅ ꯄꯥꯟꯅꯕ, ꯑꯃꯒ ꯑꯃꯒ ꯅꯨꯡꯁꯤꯅꯗꯨꯅ ꯃꯔꯥ ꯇꯞꯅ ꯅꯨꯡꯁꯤꯅꯅ ꯍꯤꯡꯍꯟꯅꯕ ꯀꯔꯝꯕ ꯊꯕꯛ ꯄꯥꯏꯈꯠꯁꯤꯒꯦ ꯍꯥꯏꯗꯨꯅ ꯈꯜꯂꯤ꯫ ꯑꯁꯨꯝꯅ ꯈꯜꯂꯤꯉꯩ ꯋꯥꯈꯜ ꯑꯃ ꯈꯪꯍꯧꯗꯅ ꯈꯜꯂꯛꯈꯤ꯫ ꯃꯗꯨꯗꯤ ꯅꯤꯡꯊꯧ ꯌꯥꯏꯄꯨꯔꯦꯜ ꯋꯥꯈꯜ ꯄꯣꯊꯥꯈꯤꯗ꯭ꯔꯦ꯫ ꯃꯁꯥꯗ ꯂꯩꯇꯥꯗꯕ ꯋꯥꯈꯜ ꯍꯥꯏꯕꯗꯨ ꯑꯣꯏꯈꯤ꯫ ꯑꯗꯨꯅ ꯃꯥꯒꯤ ꯁꯦꯅꯥꯄꯇꯤꯒ ꯇꯥꯟꯅꯔꯒ ꯋꯥꯈꯜ ꯄꯣꯊꯥꯒꯗ꯭ꯔꯥ ꯈꯟꯅ ꯁꯦꯅꯥꯄꯇꯤꯅ ꯂꯩꯔꯤꯕ ꯃꯥꯏꯀꯩꯗꯨ ꯇꯝꯅ ꯂꯥꯛꯂꯝꯃꯤ꯫ ꯅꯤꯡꯊꯧ ꯌꯥꯏꯄꯨꯔꯦꯜꯅ ꯂꯧꯁꯤꯡ ꯂꯩꯕ ꯃꯥꯒꯤ ꯁꯦꯅꯥꯄꯇꯤ ꯊꯧꯖꯥꯜꯒꯤ ꯃꯅꯥꯛꯇ ꯂꯥꯛꯇꯨꯅ ꯀꯧꯔꯛꯏ, "ꯁꯦꯅꯥꯄꯇꯤ, ꯇꯥꯕ꯭ꯔꯥ? ꯊꯧꯖꯥꯜ!" ꯊꯧꯖꯥꯜꯁꯨ ꯇꯥꯔꯗꯨꯅ, "ꯏꯅꯤꯡꯊꯧ, ꯇꯥꯖꯔꯤ, ꯂꯥꯛꯆꯔꯦ ꯏꯅꯤꯡꯊꯧ꯫" "ꯏꯅꯤꯡꯊꯧ, ꯀꯔꯤ ꯂꯩꯕꯤꯔꯕꯒꯦ? ꯍꯥꯏꯕꯤꯌꯨ꯫ ꯏꯅꯤꯡꯊꯧꯅ ꯅꯅꯥꯏ ꯑꯩꯒꯤ ꯏꯅꯥꯛꯇ ꯂꯥꯛꯄꯤꯕꯗꯤ?" "ꯊꯧꯖꯥꯜ, ꯑꯩꯒꯤꯗꯤ ꯊꯣꯏꯗꯣꯛꯄ ꯂꯩꯇꯦ꯫ ꯌꯦꯡꯉꯨ, ꯍꯧꯈ꯭ꯔꯕ ꯃꯃꯥꯡꯒꯤ ꯇꯥꯡꯀꯛ ꯀꯌꯥꯗ ꯐꯠꯇ꯭ꯔꯕ ꯃꯤꯅꯨꯡꯁꯤ ꯂꯩꯇꯕ ꯅꯤꯡꯊꯧ ꯇꯣꯅꯥꯜꯅ ꯑꯩꯒꯤ ꯂꯩꯕꯥꯛꯁꯤꯗ ꯃꯔꯤ ꯃꯉꯥꯔꯛ ꯍꯟꯖꯤꯟ ꯍꯟꯖꯤꯟ ꯂꯥꯟꯗꯥꯅꯕꯒꯤꯗꯃꯛꯇ ꯊꯧꯔꯥꯡ ꯇꯧꯔꯛꯄꯗ ꯍꯟꯖꯤꯟ ꯍꯟꯖꯤꯟ ꯃꯥꯏ ꯄꯥꯛꯈꯤꯗꯕꯅꯤ꯫ ꯑꯗꯨꯕꯨ ꯍꯟꯗꯛꯇꯤ ꯂꯩꯕꯥꯛ 12ꯁꯨ ꯃꯥꯒꯤ ꯂꯩꯕꯥꯛ ꯑꯣꯏꯗꯨꯅ ꯅꯤꯡꯊꯧ 12ꯁꯦ ꯃꯥꯒꯤ ꯃꯤꯅꯥꯏ ꯑꯣꯏꯅ ꯁꯤꯖꯤꯟꯅꯔꯤ꯫ ꯑꯗꯨꯒꯤꯁꯨ ꯃꯊꯛꯇ ꯂꯩꯕꯥꯛ 12ꯒꯤ ꯌꯥꯝꯂꯕ ꯂꯥꯟꯃꯤ ꯀꯌꯥꯁꯨ ꯅꯤꯡꯊꯧ ꯇꯣꯅꯥꯜꯒꯤ ꯈꯣꯡꯂꯣꯏ ꯑꯣꯏꯔꯤ꯫ ꯃꯔꯛꯁꯤꯗ ꯑꯩꯅ ꯆꯤꯡꯅꯔꯤꯕꯗꯤ ꯍꯟꯗꯛꯁꯨ ꯂꯥꯟꯒꯤ ꯊꯧꯔꯥꯡ ꯁꯣꯏꯗꯅ ꯇꯧꯔꯝꯒꯅꯤ꯫ ꯑꯗꯨꯕꯨ ꯑꯩꯒꯤ ꯂꯩꯕꯥꯛꯁꯤꯗ ꯂꯩꯔꯤꯕ ꯃꯤꯄꯨꯝ ꯑꯌꯥꯝꯕꯗꯤ ꯂꯥꯟꯕꯨ ꯄꯥꯝꯗꯦ꯫ ꯑꯩ ꯏꯁꯥꯃꯛꯁꯨ ꯅꯤꯡꯊꯧ ꯑꯣꯏꯔꯕꯁꯨ ꯂꯥꯟ ꯇꯧꯕꯗꯤ ꯄꯥꯝꯗꯦ꯫ ꯑꯩꯒꯤ ꯋꯥꯈꯜꯁꯦ ꯋꯥꯏꯅꯦ ꯁꯦꯅꯥꯄꯇꯤ ꯊꯧꯖꯥꯜ꯫" ꯊꯧꯖꯥꯜ ꯅꯤꯡꯊꯧꯒꯤ ꯋꯥꯔꯤꯗꯨ ꯃꯨꯟꯅ ꯇꯥꯔꯤ, ꯉꯥꯏꯍꯥꯛ ꯈꯜꯂꯒ ꯍꯥꯏꯔꯛꯏ, "ꯏꯅꯤꯡꯊꯧ, ꯑꯆꯨꯝꯕꯅꯤ꯫ ꯅꯤꯡꯊꯧ ꯗꯣꯅꯥꯜ, ꯃꯍꯥꯛꯀꯤ ꯃꯐꯝꯗ ꯑꯄꯦꯟꯕ ꯂꯩꯇꯦ꯫ ꯑꯗꯨꯒꯤꯁꯨ ꯃꯊꯛꯇ ꯃꯥꯒꯤ ꯄꯥꯝꯕꯣꯝ ꯑꯣꯏꯔꯤꯕ ꯁꯦꯅꯥꯄꯇꯤ ꯃꯥꯏꯄꯥꯛꯅꯤ꯫ ꯃꯈꯣꯏꯕꯨ ꯊꯧꯖꯥꯜꯅ ꯀꯤꯕꯗꯤ ꯅꯠꯇꯦ꯫ ꯀꯣꯅꯨꯡ ꯑꯃꯒꯤ ꯅꯤꯡꯊꯧ ꯂꯥꯟꯃꯤ ꯀꯌꯥꯗꯁꯨ, ꯃꯗꯨꯗꯁꯨ ꯅꯠꯇꯅ ꯀꯩꯁꯨ ꯈꯪꯖꯗ꯭ꯔꯕ ꯃꯤꯆꯝ ꯄ꯭ꯔꯖꯥ ꯀꯌꯥꯁꯤꯗꯁꯨ ꯃꯤꯅꯨꯡꯁꯤ ꯂꯩꯇꯅ ꯑꯣꯠꯄꯤꯒꯗ꯭ꯔꯥ, ꯅꯥꯌꯦꯠꯄꯤꯒꯗ꯭ꯔꯥ, ꯃꯁꯤꯅ ꯆꯤꯡꯅꯔꯤꯕ꯫ ꯑꯗꯨꯒꯤꯁꯨ ꯃꯊꯛꯇ ꯂꯩꯕꯥꯛꯁꯤꯒꯤ ꯆꯝꯖꯔꯕ ꯅꯨꯄꯤ ꯑꯉꯥꯡ ꯀꯌꯥꯗ ꯀꯥ ꯍꯦꯟꯕ ꯁꯥꯒꯤ ꯂꯝꯆꯠ ꯇꯧꯔꯛꯀꯗ꯭ꯔꯥ, ꯃꯁꯤꯅꯤ꯫" ꯅꯤꯡꯊꯧ ꯌꯥꯏꯄꯨꯔꯦꯜ ꯃꯊ꯭ꯋꯥꯏ ꯅꯨꯡꯉꯥꯏꯇꯅ ꯍꯥꯏꯔꯛꯏ, "ꯊꯧꯖꯥꯜ, ꯑꯗꯨꯃꯛꯅꯤ ꯑꯣꯛꯇ꯭ꯔꯕ ꯅꯤꯡꯊꯧ ꯗꯣꯅꯥꯜꯅ ꯇꯧꯔꯛꯀꯗꯧꯔꯤꯕꯁꯦ꯫ ꯑꯗꯨꯅꯅꯤ ꯑꯩꯅ ꯋꯥꯈꯜ ꯄꯣꯊꯥꯗ꯭ꯔꯤꯕ꯫" "ꯏꯅꯤꯡꯊꯧ, ꯑꯩ ꯂꯩꯔꯤ꯫ ꯊꯋꯥꯏꯁꯦ ꯊꯥꯔꯁꯨ ꯂꯩꯕꯥꯛꯀꯤꯅꯤ, ꯄꯥꯝꯃꯨꯗꯦ꯫ ꯃꯈꯣꯏꯅ ꯁꯦꯅꯥꯄꯇꯤ ꯊꯧꯖꯥꯜꯒꯤ ꯏꯊꯧꯅꯥ ꯏꯔꯤꯡꯖꯦꯜ ꯈꯪꯗꯕꯅꯅꯤ꯫ ꯏꯅꯤꯡꯊꯧ, ꯋꯥꯈꯜ ꯄꯣꯊꯥꯕꯤꯌꯨ꯫ ꯀꯥ ꯍꯦꯟꯅ ꯑꯋꯥꯕꯒꯤ ꯃꯥꯏꯊꯣꯡ ꯎꯠꯄꯤꯒꯅꯨ꯫ ꯅꯅꯥꯏ ꯑꯩ ꯅꯨꯡꯉꯥꯏꯖꯗꯦ꯫ ꯁꯦꯅꯥꯄꯇꯤ ꯊꯧꯖꯥꯜꯅꯤ ꯍꯥꯏꯕ ꯀꯥꯎꯕꯤꯔꯕ꯭ꯔꯥ ꯏꯅꯤꯡꯊꯧ? ꯊꯧꯖꯥꯜ ꯂꯩꯔꯤꯉꯩꯗ ꯏꯅꯤꯡꯊꯧꯅ ꯋꯥꯅꯕꯒꯤ ꯑꯋꯥꯕꯒꯤ ꯃꯥꯏꯊꯣꯡꯗꯣ ꯃꯗꯨ ꯎꯠꯄꯗꯤ ꯄꯛꯆꯗꯦ ꯏꯅꯤꯡꯊꯧ꯫ ꯑꯗꯨꯒꯤ ꯁꯔꯨꯛ ꯄꯣꯊꯥꯕꯤꯌꯨ꯫ ꯅꯨꯡꯉꯥꯏꯅ ꯑꯗꯨꯝ ꯋꯥꯈꯜ ꯂꯩꯇꯥꯅ꯫" ꯊꯧꯖꯥꯜꯒꯤ ꯊꯧꯅꯥ ꯐꯕ ꯋꯥꯍꯩꯗꯨ ꯇꯥꯕꯗ ꯅꯤꯡꯊꯧ ꯌꯥꯏꯄꯨꯔꯦꯜ ꯋꯥꯈꯜ ꯈꯔꯗꯤ ꯏꯪꯕ ꯍꯥꯏꯕꯗꯨ ꯑꯣꯏꯔꯝꯃꯤ, ꯑꯗꯨꯕꯨ ꯃꯈꯥ ꯇꯥꯔꯛꯏ, "ꯁꯦꯅꯥꯄꯇꯤ, ꯑꯩꯒꯤ ꯊꯋꯥꯏ ꯑꯣꯏꯕ ꯅꯤꯡꯊꯧ ꯑꯩꯅ ꯍꯦꯟꯅ ꯋꯥꯔꯤꯕꯗꯤ ꯑꯇꯩꯒꯤ ꯅꯠꯇꯦ꯫ ꯄꯤꯁꯛ ꯄꯤꯛꯅ ꯃꯃꯥꯒꯤ ꯃꯤꯅꯨꯡꯁꯤ ꯌꯥꯎꯗꯅ, ꯃꯃꯥ ꯀꯥꯏꯅꯈꯤꯕꯒꯤ ꯑꯋꯥꯕꯗꯣ ꯑꯃꯐꯥꯎ ꯌꯥꯎꯗꯅ ꯂꯨꯅ ꯆꯥꯟꯅ ꯇꯧꯔꯤꯕ ꯑꯩꯒꯤ ꯅꯨꯡꯁꯤꯕꯤ ꯏꯆꯥ ꯂꯥꯏꯖꯒꯤ ꯈꯟꯕꯗ ꯅꯤꯡꯊꯧ ꯑꯩꯒꯤ ꯄꯣꯊꯥꯐꯝ ꯍꯥꯏꯕꯗꯣ ꯁꯨꯈꯪ ꯈꯪꯗ꯭ꯔꯕꯅꯤ꯫ ꯍꯧꯖꯤꯛ ꯑꯩꯗꯤ ꯑꯍꯜ ꯍꯥꯏꯕꯗꯣ ꯑꯣꯏꯔꯕꯅꯤ꯫ ꯁꯤꯔꯕꯁꯨ ꯌꯥꯔꯕꯅꯤ꯫ ꯄꯥꯝꯃꯨꯗ꯭ꯔꯕ ꯑꯩꯒꯤ ꯊꯋꯥꯏ ꯍꯛꯆꯥꯡꯅꯤ꯫ ꯏꯆꯥ ꯂꯥꯏꯖꯁꯦ ꯃꯥꯕꯨ ꯅꯨꯡꯁꯤꯅ ꯂꯨꯅ ꯇꯧꯒꯗꯕ ꯃꯤꯁꯛ ꯑꯃꯗ ꯃꯐꯝ ꯈꯪꯅ ꯊꯥꯖꯅꯤꯡꯉꯤꯅꯦ꯫" "ꯏꯅꯤꯡꯊꯧ, ꯀꯔꯤꯁꯨ ꯋꯥꯕꯤꯒꯅꯨ꯫ "ꯏꯅꯤꯡꯊꯧ, ꯑꯩꯒꯤꯁꯨ ꯏꯆꯥꯒꯨꯝꯃꯤ ꯂꯥꯏꯖꯁꯤ꯫ ꯑꯗꯨꯅ ꯍꯌꯦꯡꯃꯛ ꯂꯩꯕꯥꯛ ꯑꯁꯤꯗ ꯂꯩꯕ ꯅꯨꯄꯥ ꯈꯨꯗꯤꯡꯃꯛ ꯀꯣꯅꯨꯡꯗ ꯀꯧꯈꯠꯇꯨꯅ ꯏꯆꯥ ꯂꯥꯏꯖꯅ ꯄꯥꯝꯖꯕ ꯄꯨꯟꯁꯤ ꯈꯣꯡꯂꯣꯏꯗꯣ ꯈꯟꯅꯅꯕ ꯊꯧꯔꯥꯡ ꯇꯧꯔꯛꯀꯦ꯫" "ꯐꯔꯦ ꯏꯅꯤꯡꯊꯧ, ꯑꯋꯥꯕ ꯋꯥꯈꯜꯗꯣ ꯈꯟꯕꯤꯔꯅꯨ꯫ ꯄꯨꯝꯅꯃꯛ ꯐꯅꯕ ꯍꯣꯠꯅꯔꯒꯦ, ꯅꯅꯥꯏ ꯂꯩꯔꯤ꯫" "ꯐꯔꯦ, ꯐꯔꯦ, ꯁꯦꯅꯥꯄꯇꯤ ꯊꯧꯖꯥꯜ, ꯅꯪꯒꯤ ꯋꯥꯍꯩ ꯇꯥꯕꯗꯅꯦ ꯑꯋꯥꯕ ꯑꯃ ꯐꯥꯎꯕ ꯂꯩꯇ꯭ꯔꯦ꯫ ꯈꯨꯗꯤꯡꯃꯛ ꯐꯅꯕ ꯍꯣꯠꯅꯔꯣꯀꯣ꯫ ꯍꯌꯦꯡꯃꯛ ꯂꯩꯕꯥꯛꯁꯤꯒꯤ ꯄꯥꯈꯪꯁꯤꯡꯗꯣ ꯂꯣꯏꯅ ꯀꯣꯅꯨꯡꯗ ꯀꯥꯔꯛꯅꯕ ꯄꯥꯎꯖꯦꯟꯈꯣ꯫ ꯑꯩꯁꯨ ꯉꯥꯏꯍꯥꯛꯇ ꯄꯣꯊꯥꯔꯨꯈꯤꯒꯦ꯫ ꯑꯗꯣ ꯊꯧꯖꯥꯜ, ꯃꯤꯀꯨꯞ ꯈꯨꯗꯤꯡ ꯆꯦꯛꯁꯤꯜꯂꯨꯀꯣ꯫ ꯗꯣꯅꯥꯜꯒꯤ ꯂꯥꯂꯣꯡ ꯑꯅꯧꯕ ꯀꯌꯥꯅꯦ ꯇꯧꯔꯛꯀꯅꯤ ꯍꯥꯏꯕꯁꯦ ꯑꯩꯅ ꯊꯥꯖꯩ꯫ ꯐꯔꯦ, ꯐꯔꯦ, ꯑꯩ ꯆꯠꯂꯦꯀꯣ꯫" ꯑꯁꯨꯝꯅ ꯅꯤꯡꯊꯧ ꯌꯥꯏꯄꯨꯔꯦꯜ ꯊꯣꯛꯈ꯭ꯔꯦ꯫ ꯑꯁꯨꯛ ꯐꯕ ꯏꯅꯤꯡꯊꯧ ꯑꯃ ꯂꯩꯕꯥꯛꯁꯤꯗ ꯄꯥꯜꯂꯝꯕꯗꯤ ꯑꯩꯈꯣꯏ ꯄꯨꯟꯕꯒꯤ ꯂꯩꯕꯛꯁꯦ ꯀꯌꯥꯗ ꯐꯈ꯭ꯔꯕ, ꯊꯧꯖꯥꯜꯅ ꯈꯟꯖꯔꯝꯃꯤ꯫ ꯑꯗꯨꯒ ꯀꯔꯤ, ꯏꯅꯤꯡꯊꯧꯅ ꯍꯧꯖꯤꯛꯇ ꯑꯔꯣꯏꯕꯗ ꯍꯥꯏꯔꯝꯕꯗꯣ, ꯅꯤꯡꯊꯧ ꯗꯣꯅꯥꯜꯒꯤ ꯂꯥꯂꯣꯡ ꯑꯅꯧꯕ ꯀꯌꯥ ꯇꯧꯔꯛꯀꯅꯤ ꯍꯥꯏꯕ? ꯗꯣꯅꯥꯜ, ꯗꯣꯅꯥꯜ, ꯗꯣꯅꯥꯜ꯫ ꯅꯣꯛꯅꯤꯡꯉꯤ, ꯅꯣꯛꯇꯕ ꯉꯝꯗꯦ꯫ ꯅꯪꯅꯗꯤ ꯈꯪꯉꯝꯃꯣꯏ, ꯌꯥꯏꯄꯨꯔꯦꯜꯒꯤ ꯂꯩꯕꯥꯛꯁꯦ ꯂꯥꯏꯔꯩꯄꯥꯛꯀꯨꯝ ꯂꯩꯔꯦ ꯍꯥꯏꯕ꯫ ꯑꯀꯤꯕ ꯂꯩꯇ꯭ꯔꯕ ꯊꯧꯖꯥꯜꯅ ꯂꯩꯕꯥꯛꯁꯤꯒꯤ ꯁꯦꯅꯥꯄꯇꯤꯅꯤ꯫ ꯑꯩꯅ ꯉꯥꯛꯂꯤꯕ ꯏꯅꯤꯡꯊꯧ ꯌꯥꯏꯄꯨꯔꯦꯜꯒꯤ ꯂꯩꯕꯥꯛꯅꯤ꯫ ꯌꯦꯛꯅꯕ ꯀꯌꯥ ꯂꯥꯛꯂꯕꯁꯨ ꯃꯥꯌꯣꯛꯅꯒꯅꯤ꯫ ꯌꯦꯡꯅꯕ ꯇꯥꯔꯦꯗꯅ꯫ ꯑꯁꯨꯝꯅ ꯊꯧꯖꯥꯜ ꯌꯥꯝꯅ ꯄꯦꯟꯗꯕ ꯃꯈꯩ ꯃꯍꯥꯛꯀꯤ ꯀꯥ ꯂꯩꯐꯝ ꯇꯝꯅ ꯆꯠꯈꯤ꯫ ꯅꯤꯡꯊꯧ ꯌꯥꯏꯄꯨꯔꯦꯜ ꯃꯍꯥꯛꯀꯤ ꯐꯃꯨꯡ ꯃꯅꯥꯛꯇ ꯂꯩꯔꯤꯕ ꯐꯝꯐꯝꯗꯨꯗ ꯐꯝꯗꯨꯅ ꯃꯈꯨꯠꯇꯨꯅ ꯈꯗꯥꯡꯗꯨꯗ ꯅꯝꯗꯨꯅ ꯋꯥꯈꯜ ꯋꯥꯕꯒꯨꯝ ꯎꯪꯂꯒ ꯂꯩꯔꯤꯕꯗꯨ ꯂꯥꯏꯖꯅ ꯎꯔꯝꯃꯤ꯫ ꯂꯥꯏꯖꯅ ꯃꯄꯥꯕꯨꯡ ꯅꯤꯡꯊꯧꯒꯤ ꯃꯅꯥꯛꯇ ꯆꯪꯉꯛꯇꯨꯅ ꯋꯥꯍꯩ ꯑꯃ ꯐꯥꯎꯕ ꯍꯥꯏꯗꯅ ꯃꯄꯥꯒꯤ ꯈꯨꯎꯗ ꯃꯈꯨꯠ ꯑꯅꯤꯗꯨꯅ ꯄꯥꯏꯗꯨꯅ ꯇꯨꯃꯤꯟꯅ ꯉꯥꯊꯔꯛꯏ꯫ ꯌꯥꯏꯄꯨꯔꯦꯜ ꯈꯪꯕ ꯉꯝꯃꯤ, ꯃꯆꯥ ꯂꯥꯏꯖꯅꯤ ꯍꯥꯏꯕꯗꯨ꯫ ꯑꯋꯥꯕ ꯅꯨꯡꯉꯥꯏꯇꯕ ꯃꯥꯏꯊꯣꯡꯗꯨ ꯂꯣꯠꯁꯤꯟꯗꯨꯅ ꯍꯔꯥꯎꯕꯒꯤ ꯃꯤꯅꯣꯛ ꯑꯃꯒ ꯂꯣꯏꯅꯅ ꯍꯥꯏꯔꯛꯏ, "ꯏꯄꯥꯒꯤ ꯏꯕꯦꯝꯃ ꯂꯥꯏꯖꯥ, ꯀꯩꯗꯧꯔꯦ? ꯏꯆꯥꯅ ꯏꯄꯥꯒꯤ ꯅꯥꯛꯇ ꯆꯪꯂꯛꯂꯒ ꯀꯔꯤꯁꯨ ꯍꯥꯏꯗꯅ ꯇꯨꯃꯤꯟꯅ ꯂꯩꯕꯗꯤ? ꯏꯁꯦ, ꯏꯄꯥꯒꯤ ꯅꯥꯀꯟꯗ ꯐꯝꯃꯨꯁꯦ꯫" ꯂꯥꯏꯖꯥ ꯋꯥ ꯉꯥꯡꯗꯦ꯫ "ꯏꯍꯦ, ꯀꯩꯗꯧꯔꯒꯦꯕ ꯏꯆꯥꯕꯨ? ꯁꯦ, ꯅꯤꯡꯉꯥꯏ ꯇꯧꯔꯅꯨ꯫ ꯑꯗꯨꯒꯤ ꯁꯔꯨꯛꯅꯦ, ꯅꯨꯡꯉꯥꯏꯕ ꯋꯥꯔꯤ ꯁꯥꯁꯤ, ꯏꯄꯥꯒꯤ ꯂꯥꯏꯖꯥ꯫" ꯃꯄꯥꯅ ꯍꯥꯏꯔꯤꯕꯗꯨ ꯇꯥꯁꯤꯟꯅꯗꯕ ꯃꯈꯩ ꯑꯉꯥꯡ ꯃꯆꯥ ꯑꯃꯒꯨꯝ ꯅꯤꯡꯉꯥꯏ ꯇꯧꯔꯝꯃꯤ꯫ "ꯇꯥꯅꯤꯡꯗꯦ, ꯀꯧꯕꯤꯔꯛꯀꯅꯨ꯫ ꯑꯩ ꯌꯥꯝ ꯁꯥꯎꯅꯤꯡꯉꯤ꯫" "ꯏꯄꯥꯒꯤ ꯏꯕꯦꯝꯃ ꯂꯥꯏꯖꯥ, ꯀꯔꯤꯒꯤꯅꯣ ꯁꯥꯎꯅꯤꯡꯉꯤꯕꯅ? ꯏꯄꯥꯗ ꯍꯥꯏꯌꯨꯁꯦ, ꯀꯔꯤꯒꯤꯅꯣꯕ?" "ꯏꯄꯥꯅ ꯋꯥꯈꯜ ꯋꯥꯅ ꯉꯁꯥꯏꯗꯒꯤ ꯂꯩꯕꯗꯣ ꯑꯩ ꯂꯣꯏꯅ ꯎꯏ꯫ ꯄꯥꯕꯨꯡꯅ ꯋꯥꯈꯜ ꯋꯥꯕꯗꯣ ꯀꯔꯤ ꯃꯔꯝꯒꯤꯅꯣ ꯑꯩ ꯈꯪꯉꯤ꯫ ꯄꯥꯕꯨꯡ ꯋꯥꯈꯜ ꯋꯥꯏ ꯍꯥꯏꯕ꯫ ꯋꯥꯈꯜ ꯋꯥꯔꯤꯗꯨꯗ ꯀꯥꯏꯗꯒꯤ ꯋꯥꯔꯤ ꯅꯨꯡꯉꯥꯏꯕꯅꯣ ꯑꯃꯨꯛ ꯑꯩꯒ ꯁꯥꯟꯅꯗꯣꯏꯁꯤꯕꯣ? ꯇꯥꯅꯤꯡꯗꯦ꯫ ꯄꯥꯕꯨꯡꯅ ꯎꯪꯉꯒ ꯂꯩꯔꯤꯗꯨꯒꯤ ꯃꯔꯝꯗꯣ ꯍꯥꯏꯗꯕ ꯌꯥꯔꯣꯏꯀꯣ꯫ ꯍꯥꯏꯗ꯭ꯔꯤꯐꯥꯎ ꯑꯩ ꯆꯥꯛ ꯆꯥꯔꯣꯏ꯫ ꯑꯗꯨꯝ ꯀꯞꯀꯅꯤ꯫" ꯃꯆꯥꯒꯤ ꯅꯤꯡꯉꯥꯏꯗꯨ ꯊꯦꯝꯕ ꯉꯝꯃꯔꯣꯏ ꯈꯪꯉꯤ, ꯑꯗꯨꯅ ꯍꯥꯏꯔꯛꯏ, "ꯏꯄꯥꯒꯤ ꯂꯥꯏꯖꯥ, ꯑꯇꯩꯒꯤ ꯅꯠꯇꯦ꯫ ꯍꯌꯦꯡꯁꯦ ꯏꯆꯥꯒꯤ ꯕꯣꯔ ꯈꯟꯕꯒꯤ ꯊꯧꯔꯝ ꯑꯃ ꯁꯤꯟꯕꯅꯤ꯫ ꯂꯩꯕꯥꯛꯁꯤꯗ ꯂꯩꯔꯤꯕ ꯄꯥꯈꯪ ꯂꯣꯏꯅꯃꯛꯅꯦ ꯀꯣꯅꯨꯡ ꯀꯥꯔꯛꯎ ꯍꯥꯏꯌꯨ ꯍꯥꯏꯗꯨꯅ ꯍꯥꯏꯗꯣꯛꯈ꯭ꯔꯦ ꯁꯦꯅꯥꯄꯇꯤ ꯊꯧꯖꯥꯜꯗ꯫ ꯑꯗꯣ ꯏꯄꯥꯒꯤ ꯂꯥꯏꯖꯥ, ꯏꯄꯥꯅ ꯁꯤꯜꯂꯤꯕꯁꯦ ꯏꯆꯥꯗꯗꯤ ꯍꯥꯏꯍꯧꯗ꯭ꯔꯦ꯫ ꯏꯆꯥꯒꯤ ꯑꯄꯥꯝ ꯄꯥꯝꯗꯁꯨ ꯍꯥꯏꯍꯧꯗ꯭ꯔꯦ꯫ ꯑꯗꯨꯒꯤ ꯏꯆꯥꯅ ꯁꯥꯎꯈꯤꯒꯗ꯭ꯔꯥ ꯈꯟꯗꯨꯅ ꯏꯄꯥꯁꯦ ꯋꯥꯈꯜ ꯋꯥꯔꯝꯕꯅꯤ꯫ ꯑꯗꯨꯒꯤꯅꯤꯅꯦ꯫" ꯅꯤꯡꯊꯧꯅ ꯑꯣꯟꯅ ꯇꯩꯅꯅ ꯍꯥꯏꯔꯤꯕꯅꯤ꯫ ꯑꯁꯦꯡꯕꯒꯤꯗꯤ ꯍꯟꯗꯛ ꯀꯔꯤꯒꯨꯝꯕ ꯂꯥꯟ ꯇꯧꯔꯛꯂꯕꯗꯤ ꯅꯤꯡꯊꯧ ꯁꯣꯏꯗꯅ ꯁꯤꯔꯅꯤ ꯍꯥꯏꯕꯒꯤꯅꯤ꯫ ꯃꯔꯝꯗꯤ ꯅꯤꯡꯊꯧ ꯌꯥꯏꯄꯨꯔꯦꯜ ꯑꯍꯜ ꯈꯔ ꯑꯣꯏꯔꯦ, ꯅꯍꯥ ꯑꯣꯏꯔꯤꯉꯩ ꯑꯗꯨꯒꯤ ꯊꯧꯅꯥꯗꯨꯃꯛꯇꯤ ꯑꯣꯏꯗ꯭ꯔꯦ꯫ ꯑꯗꯨꯒꯤꯁꯨ ꯃꯊꯛꯇ ꯃꯆꯥ ꯂꯥꯏꯖꯥꯅ ꯃꯄꯥ ꯑꯩ ꯁꯤꯈ꯭ꯔꯒ ꯀꯔꯤꯕꯨ ꯑꯣꯏꯍꯧꯕ ꯍꯥꯏꯕꯒꯤ ꯋꯥꯈꯜ ꯃꯌꯥꯝꯁꯤꯅ ꯑꯋꯥꯕ ꯑꯣꯏꯔꯤꯕꯅꯤ꯫ ꯑꯗꯨꯕꯨ ꯃꯆꯥꯗꯗꯤ ꯃꯁꯤꯒꯤ ꯃꯔꯝꯗꯤ ꯂꯣꯠꯁꯤꯟꯗꯨꯅ ꯑꯣꯟꯅ ꯇꯩꯅꯅ ꯈꯨꯝꯈ꯭ꯔꯦ꯫ ꯂꯥꯏꯖꯥꯅ, "ꯄꯥꯕꯨꯡ, ꯑꯩꯗꯤ ꯄꯥꯕꯨꯡꯅ ꯇꯧ ꯍꯥꯏꯕꯗ ꯇꯧꯖꯒꯦ꯫ ꯏꯄꯥꯒꯤ ꯂꯃꯟꯁꯤꯡꯕ ꯑꯣꯏꯅ ꯃꯗꯨꯅꯤ ꯈꯟꯖꯔꯒꯦ꯫" ꯃꯆꯥ ꯂꯥꯏꯖꯥꯒꯤ ꯋꯥꯍꯩꯗꯨ ꯇꯥꯔꯒ ꯅꯤꯡꯊꯧ ꯌꯥꯏꯄꯨꯔꯦꯜ ꯍꯦꯟꯅ ꯍꯦꯟꯅ ꯊꯃꯣꯏꯅꯨꯡꯗ ꯀꯞꯆꯔꯤ꯫ ꯂꯥꯏꯖꯥꯅ, "ꯄꯥꯕꯨꯡ, ꯑꯩꯒꯤꯗꯤ ꯄꯥꯕꯨꯡꯅ ꯄꯨꯝꯅꯃꯛꯅꯤ꯫ ꯑꯩꯒꯤ ꯏꯆꯤꯟꯁꯤꯅ ꯏꯃꯥ ꯍꯥꯏꯅ ꯀꯧꯕ ꯐꯪꯗ꯭ꯔꯕꯁꯨ ꯄꯥꯕꯨꯡ ꯍꯥꯏꯅ ꯀꯧꯕꯗꯤ ꯐꯪꯍꯟꯕꯤꯔꯤ꯫ ꯅꯆꯥꯒꯤ ꯄꯨꯟꯁꯤꯗꯤ ꯄꯥꯕꯨꯡꯅ ꯄꯨꯝꯅꯃꯛꯅꯤ꯫ ꯄꯥꯕꯨꯡꯅ ꯅꯆꯥ ꯑꯩꯕꯨꯗꯤ ꯊꯥꯗꯣꯛꯄꯤꯔꯝꯒꯅꯨꯀꯣ꯫" ꯂꯥꯏꯖꯥ ꯃꯄꯥꯕꯨꯡꯗ ꯀꯣꯟꯗꯨꯅ ꯀꯞꯆꯔꯤ꯫ ꯃꯊꯪꯒꯤ ꯅꯨꯃꯤꯠꯅꯤ꯫ ꯑꯇꯣꯟꯒꯤ ꯌꯨꯝꯗꯅꯤ꯫ ꯑꯇꯣꯟ ꯃꯃꯥ ꯃꯄꯥꯅ ꯅꯧꯅ ꯍꯨꯟꯗꯣꯛꯄꯤꯔꯝꯕꯗꯒꯤ ꯂꯥꯏꯔꯦꯝꯕꯤ ꯑꯃꯅ ꯑꯇꯣꯟꯕꯨ ꯃꯆꯥꯒꯨꯝꯅ ꯌꯣꯛꯈꯤꯕꯅꯤ꯫ ꯑꯇꯣꯟ ꯄꯤꯛꯂꯤꯉꯩꯗꯒꯤ ꯃꯕꯨꯙꯤ ꯃꯔꯧꯁꯤꯡ ꯂꯩꯕ ꯃꯤꯑꯣꯏ ꯑꯃ ꯑꯣꯏꯔꯛꯈꯤ꯫ ꯑꯗꯨꯗꯁꯨ ꯅꯠꯇꯅ ꯃꯇꯤꯛ ꯃꯌꯥꯏ ꯂꯩꯕ ꯂꯥꯏꯔꯦꯝꯕꯤ ꯑꯃꯅ ꯇꯥꯏꯕꯪ ꯃꯤꯒꯤ ꯁꯛꯂꯣꯟ ꯂꯧꯗꯨꯅ ꯑꯇꯣꯟꯕꯨ ꯃꯆꯥ ꯁꯛꯅ ꯌꯣꯛꯂꯤꯕꯅꯤ꯫ ꯃꯃꯥ ꯂꯥꯏꯔꯦꯝꯕꯤꯅ ꯑꯇꯣꯟꯕꯨ ꯀꯧꯔꯝꯃꯤ꯫ "ꯏꯃꯥꯒꯤ ꯑꯇꯣꯟ, ꯇꯥꯕ꯭ꯔꯣ ꯅꯪꯕꯣ? ꯂꯥꯎꯅꯦ, ꯏꯃꯥꯒꯤ ꯅꯥꯛꯇ꯫" ꯑꯇꯣꯟꯁꯨ ꯃꯃꯥꯒꯤ ꯅꯥꯛꯇ ꯆꯪꯉꯛꯇꯨꯅ, "ꯏꯃꯥ, ꯀꯩ ꯂꯩꯒꯦ? ꯑꯗꯨꯛ ꯀꯟꯅ ꯅꯆꯥꯕꯨ ꯀꯧꯕꯤꯕꯗꯤ?" ꯃꯃꯥ ꯂꯥꯏꯔꯦꯝꯕꯤꯅ, "ꯑꯇꯩꯒꯤ ꯅꯠꯇꯦꯗ, ꯅꯪꯕꯨ ꯄꯥꯎ ꯑꯃ ꯇꯥꯗ꯭ꯔꯣ? ꯂꯩꯕꯥꯛꯁꯤꯗ ꯂꯩꯕ ꯅꯤꯡꯊꯧꯒꯤ ꯃꯆꯥꯅꯨꯄꯤ, ꯃꯁꯛ ꯐꯖꯕꯤ ꯅꯥꯏꯇꯣꯝꯄꯣꯛꯄꯤꯗꯨꯒꯤ ꯕꯣꯔ ꯈꯟꯅꯤ ꯍꯥꯏꯔꯤꯕꯁꯦ ꯇꯥꯗ꯭ꯔꯣ ꯅꯪꯕꯣ?" "ꯏꯃꯥ, ꯑꯩꯗꯤ ꯇꯥꯗꯦ꯫ ꯑꯗꯨ ꯀꯩꯗꯧꯁꯦ ꯍꯥꯏꯕꯅꯣ? ꯑꯩꯁꯨ ꯕꯣꯔ ꯈꯟꯕꯗꯨꯗ ꯁꯔꯨꯛ ꯌꯥꯔꯨꯁꯨ ꯍꯥꯏꯔꯤꯕ꯭ꯔꯥ ꯏꯃꯥ? ꯑꯗꯣ ꯂꯥꯏꯔꯕ ꯑꯩꯕꯨꯗꯤ ꯅꯨꯡꯁꯤꯕꯤꯔꯛꯑꯣꯏꯗ꯫ ꯃꯤꯌꯥꯝ ꯃꯥꯡꯗ ꯆꯣꯞꯇꯕ ꯑꯣꯏꯔꯗꯤ ꯆꯠꯇꯕꯅ ꯐꯠꯇ꯭ꯔꯅꯤ ꯏꯃꯥ?" "ꯑꯇꯣꯟ, ꯏꯃꯥ ꯂꯣꯏꯅ ꯈꯪꯉꯤ꯫ ꯏꯆꯥꯕꯨ ꯀꯔꯤꯒꯤ ꯆꯣꯞꯀꯅꯤ? ꯂꯩꯕꯥꯛꯁꯤꯗ ꯏꯆꯥꯒꯨꯝꯅ ꯁꯛ ꯐꯖꯕ, ꯁꯑꯣꯡ ꯁꯥꯗꯥ ꯆꯨꯝꯕ, ꯒ꯭ꯌꯥꯟ ꯂꯧꯁꯤꯡ ꯂꯩꯕ ꯏꯆꯥꯒꯨꯝꯕ ꯀꯅꯥꯁꯨ ꯂꯩꯇꯦ꯫ ꯏꯆꯥꯒꯤꯗꯃꯛ ꯏꯃꯥꯅ ꯄꯨꯝꯅꯃꯛ ꯐꯅꯕ ꯁꯤꯟꯒꯅꯤ꯫ ꯑꯇꯣꯟ, ꯑꯗꯨꯒꯅꯦ, ꯑꯋꯥꯕ ꯑꯃꯅ, ꯅꯤꯡꯊꯧ ꯃꯆꯥꯅꯨꯄꯤꯒꯤ ꯕꯣꯔ ꯈꯟꯕ ꯂꯣꯏꯕꯒ ꯏꯀꯥꯟ ꯀꯥꯟꯅꯗꯅ ꯑꯀꯟꯕ ꯂꯥꯟ ꯑꯃꯗꯤ ꯂꯥꯛꯀꯗꯧꯔꯤ꯫ ꯊꯪꯅꯕ ꯂꯩꯕꯥꯛꯀꯤ ꯅꯤꯡꯊꯧꯗꯣ ꯌꯥꯝ ꯐꯠꯇꯕꯅꯤ꯫ ꯃꯥꯒꯤ ꯌꯥꯝꯂꯕ ꯂꯥꯟꯃꯤ ꯀꯌꯥꯒ ꯂꯣꯏꯅꯅꯅꯦ, ꯂꯩꯕꯥꯛꯁꯤꯒꯤ ꯅꯤꯡꯊꯧꯗ ꯂꯥꯟꯗꯥꯔꯛꯀꯗꯧꯔꯤ꯫" "ꯏꯃꯥ, ꯏꯃꯥꯗꯤ ꯃꯇꯧ ꯀꯔꯝꯅ ꯈꯪꯂꯤꯕ ꯇꯨꯡꯗ ꯂꯥꯛꯀꯗꯧꯕꯁꯦ? ꯏꯃꯥ, ꯑꯩꯅꯦ, ꯀꯣꯛꯀ ꯉꯥꯎꯈꯠꯂꯛꯀꯗꯧꯔꯦꯗ꯫ ꯃꯌꯦꯛ ꯁꯦꯡꯅ ꯇꯥꯛꯄꯤꯌꯨ ꯏꯃꯥ, ꯀꯔꯝꯅ ꯈꯪꯉꯤꯕꯅꯣ?" ꯂꯥꯏꯔꯦꯝꯕꯤꯒꯤ ꯃꯤꯠꯁꯅꯥ ꯑꯅꯤꯃꯛ ꯄꯤꯔꯥꯡꯒꯤ ꯈꯣꯡꯒꯨꯜ ꯂꯤꯔꯛꯄꯒꯨꯝ ꯇꯞꯅ ꯇꯞꯅ ꯃꯤꯠꯁꯅꯥ ꯑꯅꯤꯃꯛ ꯄꯤꯔꯥꯡꯒꯤ ꯏꯄꯥꯛ ꯄꯥꯊꯣꯔꯛꯄꯒꯨꯝ ꯃꯤꯠꯂꯨ ꯑꯅꯤꯗ ꯄꯤꯔꯥꯡ ꯏꯍꯧꯔꯛꯂꯤ꯫ ꯑꯁꯦꯡꯕ ꯄꯨꯝꯕ ꯈꯪꯍꯜꯂꯒꯦ ꯈꯟꯅ ꯍꯥꯏꯔꯛꯏ꯫ "ꯑꯇꯣꯟ, ꯏꯃꯥꯒꯤꯗꯤ ꯏꯆꯥꯒꯨꯝꯂꯕ ꯅꯨꯡꯁꯤꯕ꯫" "ꯏꯃꯥ, ꯑꯩꯕꯨ ꯏꯃꯥꯒꯤ ꯅꯕꯨꯛꯊꯣꯛꯀꯤ ꯅꯆꯥ ꯅꯠꯇꯕꯒꯨꯝ ꯏꯆꯥꯒꯨꯝꯕ ꯍꯥꯏꯅ ꯃꯤꯡꯒꯧꯕꯗꯤ, ꯏꯃꯥ, ꯅꯆꯥꯒꯤ ꯊꯃꯣꯏꯁꯦ ꯄꯨꯕ ꯉꯝꯗ꯭ꯔꯦ꯫ ꯏꯃꯥ, ꯑꯁꯦꯡꯕꯗꯨ ꯇꯥꯛꯄꯤꯌꯨ ꯒꯕ꯫ ꯀꯔꯤꯒꯤ ꯏꯃꯥꯅ ꯃꯤꯠꯂꯨꯗꯒꯤ ꯄꯤꯔꯥꯡ ꯍꯧꯔꯛꯂꯤ? ꯏꯃꯥ, ꯅꯆꯥ ꯑꯩꯕꯨ ꯅꯨꯡꯁꯤꯕꯤꯗ꯭ꯔꯕ꯭ꯔꯣ? ꯏꯆꯦ, ꯍꯥꯏꯔꯒꯦ꯫ ꯑꯆꯨꯝꯕ ꯄꯨꯝꯕꯗꯨ ꯍꯥꯏꯍꯧꯗ꯭ꯔꯗꯤ ꯏꯆꯥꯒꯤ ꯄꯨꯟꯁꯤꯅ ꯋꯥꯔꯧꯈꯤꯒꯅꯤ꯫ ꯏꯃꯥ ꯈꯪꯏ꯫ ꯅꯍꯥꯛꯅ ꯇꯥꯏꯕꯪꯗ ꯐꯥꯎꯔꯛꯀꯗꯧꯕ ꯅꯨꯃꯤꯠꯁꯤꯡꯒꯨꯝ ꯈꯔ ꯈꯛꯇꯃꯛ ꯉꯥꯏꯔꯛꯂꯕ ꯃꯇꯝꯗ ꯅꯍꯥꯛꯀꯤ ꯄꯥꯕꯨꯡꯗꯤ ꯑꯅꯥꯕ ꯑꯃꯅ ꯃꯔꯝ ꯑꯣꯏꯔꯒ ꯇꯥꯏꯕꯪ ꯊꯥꯗꯣꯛꯈ꯭ꯔꯦ꯫ ꯃꯤꯠꯀꯨꯞꯇꯨꯗ ꯅꯍꯥꯛꯀꯤ ꯑꯄꯣꯛꯄꯤꯗꯤ ꯇꯧꯐꯝ ꯈꯪꯗ ꯌꯥꯝꯅ ꯋꯥꯅ ꯀꯞꯈꯤ꯫ ꯏꯁꯣꯔꯕꯨ ꯋꯥꯔꯧꯅꯖꯈꯤ꯫ ꯄꯦꯟꯗꯕ ꯀꯌꯥꯅ ꯅꯍꯥꯛꯀꯤ ꯑꯄꯣꯛꯄꯤꯅ ꯋꯥꯔꯧꯅ ꯊꯃꯣꯏ ꯀꯥꯏꯅ ꯀꯞꯆꯕꯗꯣ ꯇꯥꯏꯕꯪ ꯃꯄꯨ ꯃꯍꯥꯛꯅ ꯌꯦꯡꯕ ꯉꯝꯗ꯭ꯔꯗꯨꯅ ꯅꯍꯥꯛꯀꯤ ꯏꯃꯥꯕꯨ ꯃꯇꯝ ꯈꯔ ꯉꯥꯛꯄꯤ ꯁꯦꯟꯕꯤꯅꯕ ꯇꯥꯏꯕꯪꯗ ꯑꯩꯕꯨ ꯊꯥꯔꯛꯈꯤ꯫ ꯑꯩꯅ ꯑꯍꯥꯟꯕ ꯅꯍꯥꯛꯀꯤ ꯏꯃꯥꯒꯤ ꯃꯅꯥꯛ ꯌꯧꯕꯒ ꯅꯍꯥꯛꯀꯤ ꯏꯃꯥꯗꯤ ꯋꯥꯈꯜ ꯋꯥꯕꯒ ꯀꯞꯄꯒ ꯆꯥꯗꯕꯒꯅ ꯄꯨꯟꯁꯤꯟꯅꯗꯨꯅ ꯄꯨꯟꯁꯤ ꯆꯤꯡꯖꯦꯜ ꯂꯣꯏꯒꯗꯧꯕ ꯃꯤꯠꯀꯨꯞ ꯈꯔꯗ ꯉꯥꯏꯔꯝꯂꯦ꯫ ꯃꯇꯧꯗꯨ ꯎꯕꯗ ꯌꯦꯡꯕ ꯉꯝꯗ꯭ꯔꯗꯨꯅ ꯇꯥꯏꯕꯪ ꯃꯄꯨꯗ ꯑꯩꯅ ꯅꯍꯥꯛꯀꯤ ꯏꯃꯥꯒꯤ ꯄꯨꯟꯁꯤ ꯆꯤꯡꯖꯦꯜꯕꯨ ꯅꯤꯖꯈꯤ꯫ ꯄꯨꯝꯅꯃꯛ ꯇꯥꯏꯕꯪ ꯃꯄꯨꯅ ꯊꯧꯖꯥꯟꯕꯤꯗꯨꯅ ꯅꯍꯥꯛꯀꯤ ꯏꯃꯥꯒꯤ ꯐꯤꯕꯝ ꯌꯥꯝꯅ ꯐꯒꯠꯂꯛꯈꯤ꯫ ꯅꯨꯃꯤꯠꯇꯨꯗ ꯅꯍꯥꯛꯄꯨ ꯑꯍꯥꯟꯕ ꯑꯣꯏꯅ ꯇꯥꯏꯕꯪꯗ ꯈꯨꯗꯣꯜ ꯇꯝꯕ ꯅꯨꯃꯤꯠꯅꯤ꯫ ꯑꯇꯣꯟ ꯀꯞꯅ ꯀꯞꯅ ꯊꯃꯣꯏ ꯁꯣꯛꯅ ꯍꯥꯏꯔꯛꯏ, "ꯏꯃꯥ, ꯏꯃꯥ ꯂꯥꯏꯔꯦꯝꯕꯤ, ꯅꯆꯥꯒꯤ ꯊꯃꯣꯏꯁꯤ ꯄꯨꯕ ꯉꯝꯗ꯭ꯔꯦ꯫ ꯍꯥꯏꯕꯤꯌꯨ, ꯑꯩꯕꯨ ꯇꯥꯏꯕꯪꯗ ꯊꯝꯕꯤꯔꯝꯂꯒ ꯀꯔꯤꯒꯤ ꯑꯩꯕꯨ ꯊꯥꯗꯣꯛꯇꯨꯅ ꯑꯩꯒꯤ ꯏꯃꯥꯗ ꯆꯠꯈꯤꯕꯅꯣ? ꯑꯁꯦꯡꯕꯗ ꯍꯥꯏꯕꯤꯌꯨ, ꯑꯃꯨꯛꯇ ꯍꯥꯏꯕꯤꯌꯨ, ꯏꯃꯥ ꯂꯥꯏꯔꯦꯝꯕꯤ꯫" ꯏꯃꯥꯒꯤ ꯑꯇꯣꯟ, ꯅꯍꯥꯛꯄꯨ ꯇꯥꯏꯕꯪ ꯐꯥꯎꯔꯛꯄ ꯅꯨꯃꯤꯠꯇ ꯅꯍꯥꯛꯀꯤ ꯏꯃꯥꯅ ꯑꯁꯨꯝꯅ ꯍꯥꯏꯔꯛꯈꯤ, "ꯊꯧꯖꯥꯜ ꯍꯥꯏꯕꯤ, ꯏꯃꯥ ꯂꯥꯏꯔꯦꯝꯕꯤ, ꯉꯁꯤꯗꯤ ꯑꯩꯒꯤ ꯅꯤꯡꯕ ꯊꯨꯡꯂꯦ꯫ ꯑꯗꯨꯕꯨ ꯏꯁꯥꯅ ꯋꯥꯈꯜ ꯃꯄꯨꯡ ꯐꯥꯗ꯭ꯔꯤꯉꯩ ꯏꯃꯥ ꯂꯥꯏꯔꯦꯝꯕꯤꯗ ꯀꯔꯤꯒꯨꯝꯕ ꯑꯃꯠꯇ ꯕꯣꯔ ꯅꯤꯖꯒꯦ, ꯄꯤꯕꯤꯒꯅꯤ ꯍꯥꯏꯗꯨꯅ ꯑꯃꯨꯛꯇ ꯋꯥꯁꯛꯄꯤꯌꯨꯕ꯫" ꯑꯁꯨꯝꯅ ꯍꯥꯏꯔꯛꯄꯗ ꯑꯩꯁꯨ ꯈꯟꯊꯕ ꯇꯧꯗ ꯋꯥꯁꯛꯈꯤ꯫ "ꯏꯃꯥ ꯂꯥꯏꯔꯦꯝꯕꯤ, ꯀꯔꯤ ꯕꯣꯔ ꯅꯤꯈꯤꯕꯒꯦ? ꯑꯩꯒꯤ ꯏꯃꯥꯅ ꯀꯔꯝꯕ ꯕꯣꯔ ꯅꯤꯈꯤꯕꯒꯦ? ꯈꯪꯅꯤꯡꯕꯅ ꯂꯥꯡꯇꯛꯅꯔꯦ꯫ ꯏꯃꯥ ꯍꯥꯏꯒꯦ, ꯏꯃꯥꯒꯤ ꯑꯗꯣꯟ, ꯅꯍꯥꯛꯀꯤ ꯏꯃꯥꯅ ꯅꯤꯈꯤꯕ ꯕꯣꯔꯗꯤ ꯑꯗꯣꯟ ꯅꯍꯥꯛꯅ ꯆꯥꯎꯕ ꯁꯔꯦꯞ ꯐꯥꯗ꯭ꯔꯤ ꯐꯥꯎꯕ, ꯅꯍꯥꯛꯀꯤ ꯆꯞ ꯆꯥꯕ ꯃꯐꯝ ꯑꯃ ꯄꯤꯗ꯭ꯔꯤ ꯐꯥꯎꯕ, ꯏꯃꯥ ꯂꯥꯏꯔꯦꯝꯕꯤꯅ ꯅꯆꯥ ꯁꯛꯅ ꯅꯥꯀꯣꯟꯕꯤꯌꯨ꯫ ꯑꯗꯨꯒ ꯃꯤꯀꯨꯞꯁꯤꯗ ꯑꯩꯕꯨꯁꯨ ꯏꯄꯨꯔꯣꯏꯕꯒꯤ ꯃꯅꯥꯛꯇ ꯃꯄꯨꯒꯤ ꯂꯩꯀꯣꯜꯗ ꯂꯩꯕ ꯐꯪꯍꯟꯕꯤꯌꯨ꯫ ꯏꯆꯥꯒꯤ ꯀꯨꯝꯍꯩꯗꯤ ꯃꯐꯝꯁꯤꯗ ꯂꯩꯗꯨꯅ ꯌꯦꯡꯕ ꯉꯝꯂꯔꯣꯏ꯫ ꯑꯩꯒꯤ ꯄꯨꯟꯁꯤꯁꯦ ꯏꯆꯥꯅ ꯃꯄꯨꯡ ꯐꯥꯗ꯭ꯔꯤ ꯐꯥꯎꯕ ꯍꯤꯡꯒꯅꯤ ꯊꯥꯖꯗ꯭ꯔꯦ꯫ ꯃꯔꯝꯗꯨꯅ ꯑꯩꯕꯨꯁꯨ ꯃꯄꯨꯒꯤ ꯂꯩꯀꯣꯜꯗ ꯉꯁꯤꯃꯛ ꯌꯧꯍꯟꯕꯤꯌꯨ꯫" ꯑꯁꯨꯝꯅ ꯕꯣꯔ ꯅꯤꯔꯛꯈꯤ ꯂꯥꯏ ꯑꯩꯈꯣꯏꯗꯤ ꯋꯥꯁꯛ ꯀꯥꯏꯕ ꯌꯥꯗꯕ ꯃꯔꯝꯅ ꯅꯨꯃꯤꯠꯇꯨꯗꯒꯤ ꯅꯍꯥꯛꯀꯤ ꯏꯃꯥꯅ ꯅꯪꯕꯨ ꯏꯐꯝꯗ ꯁꯤꯟꯅꯔꯝꯂꯒ ꯃꯄꯨꯒꯤ ꯂꯩꯀꯣꯜꯗ ꯅꯍꯥꯛꯀꯤ ꯄꯥꯕꯨꯡꯒ ꯏꯃꯥꯒꯅꯅꯦ ꯅꯍꯥꯛꯀꯤ ꯀꯨꯝꯍꯩ ꯂꯥꯏꯔꯩꯄꯥꯛꯇꯒꯤ ꯌꯦꯡꯂꯤꯕꯅꯤ꯫ ꯑꯇꯣꯟ ꯃꯃꯥꯏ ꯅꯣꯡꯊꯛꯇ ꯅꯣꯡꯈꯠꯇꯨꯅ ꯈꯨꯔꯨꯅ ꯃꯥꯂꯦꯝ ꯁꯣꯛꯅ ꯃꯈꯨꯠ ꯑꯅꯤ ꯂꯣꯟꯅꯗꯨꯅ ꯃꯤꯠꯂꯨ ꯑꯅꯤꯃꯛ ꯄꯤꯔꯥꯡ ꯁꯤꯟꯊꯅ ꯀꯞꯅ ꯀꯞꯅ ꯍꯥꯏꯖꯔꯛꯏ꯫ "ꯑꯩꯒꯤ ꯂꯩꯑꯣꯏꯈ꯭ꯔꯕ ꯏꯃꯥ, ꯄꯥꯕꯨꯡ, ꯀꯔꯤꯒꯤꯗꯃꯛ ꯅꯆꯥꯕꯨ ꯊꯥꯗꯣꯛꯂꯤꯕꯅꯣ? ꯅꯆꯥꯅ ꯐꯠꯇꯕ ꯊꯕꯛ ꯇꯧꯗꯕ ꯃꯔꯝꯅ ꯉꯁꯤꯗꯤ ꯏꯃꯥ ꯏꯄꯥꯒꯤ ꯅꯨꯡꯁꯤꯔꯕ ꯋꯥꯔꯤꯁꯨ ꯏꯃꯥ ꯂꯥꯏꯔꯦꯝꯕꯤꯅ ꯂꯤꯕꯤꯗꯨꯅ ꯇꯥꯖꯔꯦ꯫ ꯅꯆꯥꯒꯤ ꯊꯃꯣꯏꯁꯦ ꯉꯁꯤꯗꯤ ꯃꯁꯤꯡ ꯌꯥꯝꯂꯕ ꯄꯤꯔꯥꯡꯂꯛꯇ ꯊꯃꯣꯏ ꯄꯨꯕ ꯉꯝꯗ ꯇꯦꯡꯊꯥꯔꯤꯕꯁꯦ ꯇꯥꯕꯤꯔꯕꯗꯤ ꯄꯣꯛꯄꯗꯒꯤ ꯑꯃꯨꯛꯇ ꯎꯗ꯭ꯔꯤꯕ ꯏꯃꯥ ꯄꯥꯕꯨꯡꯒꯤ ꯁꯛꯇꯝꯗꯣ ꯏꯃꯥꯡꯁꯤꯗ ꯑꯃꯨꯛꯇꯗꯤ ꯊꯣꯛꯄꯤꯔꯣ꯫" ꯑꯁꯨꯝꯅ ꯑꯇꯣꯟ ꯀꯟꯅ ꯀꯞꯂꯤ꯫ ꯂꯥꯏꯔꯦꯝꯕꯤꯅ, "ꯑꯇꯣꯟ, ꯍꯧꯖꯤꯛꯇꯤ ꯏꯆꯥ ꯀꯞꯀꯗꯧꯕ ꯅꯠꯇꯦ꯫ ꯅꯍꯥꯛꯀꯤ ꯏꯃꯥ ꯄꯥꯕꯨꯡꯒꯤ ꯁꯛꯇꯝ ꯑꯩꯅ ꯎꯍꯟꯒꯅꯤ꯫ ꯑꯗꯣ ꯍꯧꯖꯤꯛꯇꯤ ꯅꯍꯥꯛ ꯅꯤꯡꯊꯧ ꯌꯥꯏꯄꯨꯔꯦꯜꯒꯤ ꯀꯣꯅꯨꯡꯗ ꯆꯠꯅꯕ ꯇꯧꯔꯣ꯫ ꯃꯍꯥꯛꯀꯤ ꯅꯥꯏꯇꯣꯝ ꯄꯣꯛꯄꯤ ꯔꯥꯖꯀꯨꯃꯥꯔꯤꯗꯣ ꯅꯍꯥꯛꯀꯤ ꯇꯥꯂꯣꯏ ꯑꯣꯏꯕꯗꯤ ꯁꯣꯏꯗ꯭ꯔꯕꯅꯤ꯫ ꯅꯍꯥꯛꯀꯤ ꯃꯇꯦꯡꯅ ꯂꯩꯕꯥꯛꯁꯤꯁꯨ ꯀꯟꯕ ꯉꯝꯒꯗꯧꯔꯤꯕꯅꯤ꯫ ꯅꯍꯥꯛꯀꯤ ꯂꯩꯕꯥꯛꯅ ꯑꯋꯥꯕꯁꯦ ꯃꯥꯌꯣꯛꯅꯗ꯭ꯔꯤꯉꯩꯗ ꯃꯤꯀꯨꯞ ꯑꯃꯠꯇ ꯄꯟꯊꯗꯅ ꯍꯧꯖꯤꯛꯃꯛ ꯀꯣꯅꯨꯡ ꯆꯠꯅꯕ ꯁꯦꯝ ꯁꯥꯔꯣ꯫" ꯃꯤꯀꯨꯞꯁꯤꯗ ꯂꯥꯏꯔꯦꯝꯕꯤꯅ ꯃꯆꯤꯟꯗ ꯂꯩꯔꯣꯟ ꯁꯣꯟꯗꯨꯅ ꯑꯇꯣꯟꯒꯤ ꯅꯤꯡꯊꯤꯖꯔꯕ ꯐꯤꯖꯣꯜ ꯑꯇꯥꯡꯕ ꯑꯗꯨꯒ ꯃꯇꯤꯛ ꯃꯌꯥꯏ ꯂꯩꯕ ꯑꯉꯧꯕ ꯃꯆꯨꯒꯤ ꯁꯒꯣꯜ ꯑꯄꯥꯏꯕꯤ, ꯂꯥꯏꯔꯦꯝꯕꯤꯅ ꯁꯦꯝꯕ ꯌꯦꯛꯅꯕ ꯄꯨꯝꯕ ꯃꯥꯏꯊꯤꯕ ꯄꯤꯕ ꯉꯝꯕ ꯉꯥꯡꯇꯛ ꯇꯧꯕ ꯊꯥꯡꯁꯥꯡ ꯑꯃꯒ ꯄꯤꯗꯨꯅ ꯑꯇꯣꯟꯕꯨ ꯕꯣꯔ ꯄꯤꯕꯤꯗꯨꯅ ꯑꯇꯣꯟ ꯀꯣꯅꯨꯡꯗ ꯆꯠꯄ ꯍꯧꯈ꯭ꯔꯦ꯫ ꯑꯃꯔꯣꯝꯗ ꯅꯤꯡꯊꯧꯇꯣꯟꯅ ꯋꯥꯈꯜ ꯆꯔꯥꯡꯅꯅ ꯂꯩꯔꯤ꯫ ꯂꯥꯜ ꯍꯧꯅꯤꯡꯕꯅ ꯃꯁꯥꯗꯨ ꯄꯣꯊꯥꯔꯝꯗꯦ꯫ ꯃꯤꯀꯨꯞꯇꯨꯗ ꯁꯦꯅꯥꯄꯇꯤ ꯆꯪꯉꯛꯇꯨꯅ, "ꯏꯅꯤꯡꯊꯧ, ꯅꯅꯥꯏ ꯈꯨꯔꯨꯝꯖꯔꯤ꯫" "ꯌꯥꯔꯦ, ꯌꯥꯔꯦ, ꯆꯪꯉꯛꯎ꯫ ꯀꯝꯗꯧꯔꯦ?" "ꯏꯅꯤꯡꯊꯧ, ꯏꯄꯥꯛꯁꯤ ꯂꯥꯟꯊꯣꯛꯅꯕ ꯌꯥꯝꯂꯕ ꯍꯤ ꯁꯦꯝ ꯁꯥꯕꯗꯤ ꯂꯣꯏꯔꯦ꯫ ꯅꯨꯃꯤꯠꯅ ꯃꯃꯤꯠ ꯄꯥꯡꯂꯤꯉꯩꯗ ꯆꯠꯂꯕꯗꯤ ꯌꯦꯛꯅꯕꯅ ꯑꯩꯈꯣꯏꯕꯨ ꯎꯈꯤꯕ ꯌꯥꯏ꯫ ꯑꯗꯨꯅ ꯈꯔ ꯃꯝꯂꯕ ꯃꯇꯝꯗ ꯑꯣꯏꯅ ꯆꯠꯅꯕ ꯁꯦꯝ ꯁꯥꯖꯔꯦ, ꯏꯅꯤꯡꯊꯧ꯫" "ꯉꯁꯤꯗꯤ ꯅꯤꯡꯊꯧ ꯗꯣꯅꯥꯜꯒꯤ ꯑꯔꯣꯏꯕ ꯂꯥꯟꯐꯝꯅꯤ꯫ ꯃꯈꯥ ꯇꯥꯅ ꯑꯇꯣꯞꯄꯗ ꯂꯥꯟ ꯁꯤꯡꯅꯔꯣꯏ꯫ ꯌꯥꯏꯄꯨꯔꯦꯜꯒꯤ ꯂꯩꯕꯥꯛꯁꯦ ꯈꯨꯗꯨꯝ ꯆꯟꯕ ꯐꯪꯂꯕꯗꯤ ꯃꯁꯤ ꯍꯦꯛ ꯐꯪꯕꯒ ꯐꯔꯦ꯫ ꯑꯗꯨꯗꯤ ꯅꯊꯧ ꯇꯧꯖꯔꯣ꯫" ꯑꯁꯨꯝꯅ ꯅꯤꯡꯊꯧꯇꯣꯟꯅ ꯋꯥꯈꯜ ꯈꯔ ꯂꯩꯇꯥꯕꯒꯨꯝ ꯊꯣꯔꯛꯏ꯫ ꯌꯥꯏꯄꯨꯔꯦꯜꯒꯤ ꯀꯣꯅꯨꯡꯗꯅꯤ ꯔꯥꯖꯀꯨꯃꯥꯔꯤꯕꯨ ꯃꯥꯒꯤ ꯃꯥꯒꯤ ꯇꯥꯂꯣꯏ ꯑꯣꯏꯅꯤꯡꯕ ꯂꯩꯕꯥꯛꯁꯤꯒꯤ ꯌꯥꯝꯂꯕ ꯄꯥꯈꯪ ꯀꯌꯥ ꯀꯣꯅꯨꯡꯗ ꯆꯤꯛꯅ ꯆꯥꯏꯅ ꯉꯝꯗꯅ ꯇꯤꯜꯂꯤ꯫ ꯑꯉꯛꯄꯅꯤ, ꯌꯥꯝꯈ꯭ꯔꯦ ꯃꯤꯌꯥꯝꯗꯨ꯫ ꯔꯥꯖꯀꯨꯃꯥꯔꯤ ꯂꯥꯏꯖꯥ, ꯁꯦꯅꯥꯄꯇꯤ ꯊꯧꯖꯥꯜ, ꯅꯤꯡꯊꯧ ꯌꯥꯏꯄꯨꯔꯦꯜꯒꯤ ꯀꯣꯅꯨꯡꯗ ꯃꯊꯛ ꯑꯣꯏꯔꯞꯅ ꯂꯩꯔꯤꯕ ꯐꯝꯐꯝꯗꯨꯗ ꯐꯝꯂꯒ ꯅꯤꯡꯊꯧ ꯂꯥꯏꯖꯥꯗ, "ꯏꯆꯥꯒꯤ ꯑꯄꯥꯝꯕ ꯌꯥꯎꯗ꯭ꯔꯕ꯭ꯔꯥ? ꯏꯀꯥꯏꯗꯅ ꯍꯥꯏꯌꯨ꯫ ꯑꯄꯥꯝꯕ ꯌꯥꯎꯔꯕꯗꯤ ꯉꯁꯤꯃꯛ ꯏꯆꯥꯒ ꯆꯥꯎꯅ ꯂꯩꯕꯥꯛ ꯃꯤꯌꯥꯝ ꯈꯪꯅꯅꯦ ꯂꯨꯍꯣꯡꯒꯗꯧꯔꯤꯕꯅꯤ꯫" "ꯄꯥꯕꯨꯡ, ꯌꯥꯎꯗꯦ, ꯑꯝꯇ ꯄꯥꯝꯗꯦ, ꯑꯄꯥꯝꯕ ꯑꯃꯠꯇ ꯎꯗ꯭ꯔꯤ꯫ ꯌꯥꯝꯈ꯭ꯔꯕ ꯄꯥꯈꯪꯁꯤꯗ, ꯄꯥꯕꯨꯡ, ꯑꯩꯒꯤ ꯕꯣꯔ ꯈꯜꯂꯔꯣꯏꯒꯦ꯫ ꯑꯩ ꯄꯥꯕꯨꯡꯒ ꯑꯗꯨꯝ ꯂꯩꯔꯒꯦ꯫ ꯌꯨꯝꯗ ꯑꯣꯏꯅꯅꯦ ꯑꯗꯨꯝ ꯂꯣꯏꯅ ꯆꯠꯍꯟꯈ꯭ꯔꯣꯕ꯫" ꯑꯁꯨꯝꯅ ꯂꯥꯏꯖꯥꯅ ꯍꯥꯏꯔꯤꯉꯩ ꯃꯈꯥꯗ ꯂꯩꯔꯤꯕ ꯃꯤꯌꯥꯝꯗꯨ ꯂꯥꯡꯅꯔꯛꯄꯗꯨꯗ ꯁꯦꯅꯥꯄꯇꯤꯅ ꯀꯩꯗꯧꯔꯒꯦ ꯍꯥꯏꯗꯨꯅ ꯌꯦꯡꯂꯨꯕꯗ ꯀꯣꯅꯨꯡ ꯇꯝꯅ ꯄꯥꯏꯔꯛꯂꯤꯕ ꯐꯖꯔꯕ ꯁꯒꯣꯜ ꯑꯄꯥꯏꯕꯤꯗꯨ ꯎꯔꯝꯃꯤ꯫ "ꯑꯦ, ꯏꯅꯤꯡꯊꯧ, ꯏꯅꯤꯡꯊꯧ, ꯎꯕꯤꯔꯕ꯭ꯔꯥ? ꯀꯣꯅꯨꯡꯒꯤ ꯃꯃꯥꯡꯗ ꯂꯥꯏꯔꯦꯝꯕ ꯑꯃ ꯇꯣꯡꯗꯨꯅ ꯄꯥꯏꯔꯛꯂꯤꯕꯁꯦ, ꯁꯒꯣꯜ ꯑꯁꯦ꯫" ꯋꯥꯍꯩꯗꯨ ꯇꯥꯕꯗ ꯂꯥꯏꯖꯥ ꯑꯃꯗꯤ ꯅꯤꯡꯊꯧ ꯏꯉꯛ ꯉꯛꯅ ꯌꯦꯡꯂꯨꯕꯗ ꯑꯆꯨꯝꯕ ꯑꯣꯏꯔꯝꯂꯦ꯫ ꯅꯤꯡꯊꯧꯅ, "ꯑꯣ, ꯏꯆꯥꯒꯤ ꯕꯣꯔ ꯂꯥꯛꯂꯦꯗꯅ꯫" "ꯀꯔꯤꯅꯣ ꯄꯥꯕꯨꯡ, ꯂꯥꯏꯔꯦꯝꯕꯗ ꯂꯪꯖꯕ ꯑꯣꯏꯅ ꯊꯣꯛꯀꯅꯤ꯫ ꯑꯗꯨꯝꯅ ꯍꯥꯏꯒꯅꯨꯀꯣ ꯄꯥꯕꯨꯡ꯫ ꯑꯗꯨ ꯄꯥꯕꯨꯡ, ꯃꯍꯥꯛꯁꯦ, ꯇꯨ, ꯃꯁꯛꯁꯦ ꯐꯖꯩꯀꯣ꯫ ꯃꯥꯒꯤ ꯁꯒꯣꯜꯁꯦ ꯀꯣꯅꯨꯡꯒꯤ ꯄꯨꯈ꯭ꯔꯤ ꯃꯄꯥꯟꯁꯤꯗ ꯄꯥꯏꯊꯈ꯭ꯔꯦ꯫" ꯂꯥꯏꯖꯥ ꯃꯄꯥꯕꯨꯡ ꯅꯤꯡꯊꯧꯗ ꯀꯔꯤ ꯀꯔꯤꯅꯣ ꯃꯆꯤꯟꯗ ꯀꯕꯣꯛ ꯄꯣꯛꯂꯝꯂꯒ ꯀꯔꯤꯝꯇꯒ ꯍꯥꯏꯔꯝꯗꯕ ꯃꯈꯩ ꯑꯇꯣꯟꯒꯤ ꯃꯅꯥꯛ ꯇꯝꯅ ꯆꯦꯟꯈ꯭ꯔꯦ꯫ ꯑꯇꯣꯟꯒꯤ ꯃꯅꯥꯛ ꯌꯧꯕꯒ ꯂꯥꯏꯖꯥꯅ, "ꯑꯦ, ꯀꯔꯤꯅꯣ ꯑꯩꯅ ꯇꯧꯔꯤꯁꯤꯕꯣ? ꯃꯥꯏ ꯀꯟꯕꯤ ꯏꯀꯥꯏ ꯈꯪꯗꯕꯤ ꯑꯣꯏꯅ ꯎꯔꯝꯃꯅꯤ꯫ ꯃꯁꯛꯁꯦ ꯌꯥꯝ ꯉꯥꯎꯔꯦ꯫ ꯑꯁ, ꯃꯁꯛꯁꯦ ꯎꯕꯗ ꯉꯥꯎꯕꯗꯒꯤ ꯏꯁꯥ ꯐꯥꯎꯕ ꯒ꯭ꯌꯥꯟ ꯇꯥꯍꯧꯗ꯭ꯔꯦꯕ꯫" ꯂꯥꯏꯖꯥ ꯃꯃꯥꯏ ꯑꯣꯟꯊꯣꯛꯇꯨꯅ ꯃꯈꯣꯡ ꯊꯥꯡꯅꯤꯡꯅ ꯊꯥꯡꯅꯤꯡꯗ ꯄꯥꯈꯪ ꯅꯥꯛꯇꯒꯤ ꯇꯞꯅ ꯆꯠꯄ ꯍꯧꯔꯤ꯫ ꯃꯇꯧꯗꯨ ꯎꯕꯗ ꯑꯇꯣꯟꯅ, "ꯑꯃꯨꯛꯇ ꯉꯥꯏꯕꯤꯈꯣ꯫" ꯂꯥꯏꯖꯥꯗ ꯑꯁꯨꯝꯅ ꯍꯥꯏꯔꯛꯄꯗꯨꯗ ꯂꯥꯏꯖꯥꯒꯤ ꯊꯃꯣꯏꯗꯤ ꯅꯨꯄꯥꯗꯨꯒꯤ ꯅꯨꯡꯁꯤꯕ ꯈꯣꯟꯖꯦꯜꯂꯛꯇ ꯑꯃꯨꯛ ꯇꯤꯟꯈ꯭ꯔꯦ꯫ ꯂꯥꯏꯖꯥ ꯋꯥ ꯑꯃ ꯐꯥꯎꯕ ꯉꯥꯡꯗꯅ ꯃꯃꯤꯠꯇꯨ ꯃꯀꯥ ꯑꯃ ꯐꯥꯎꯕ ꯆꯣꯏꯗ ꯑꯇꯣꯟꯗ ꯌꯦꯡꯂꯛꯇꯨꯅ ꯂꯩꯈ꯭ꯔꯦ꯫ "ꯀꯔꯤ ꯈꯜꯂꯤꯖꯥꯠꯅꯣ ꯑꯩꯉꯣꯟꯗ? ꯃꯁꯤ ꯉꯥꯎꯔꯕ ꯈꯪꯗꯦ꯫ ꯋꯥ ꯂꯥꯟꯁꯨ ꯑꯃꯠꯇ ꯍꯥꯏꯗꯦ꯫" ꯔꯥꯖꯀꯨꯃꯥꯔꯤꯗꯨ ꯒ꯭ꯌꯥꯟ ꯈꯪꯇꯥ ꯇꯥꯔꯛꯏ ꯅꯨꯄꯥꯗꯨꯅ ꯈꯧꯗꯝꯂꯛꯄꯗꯨꯗ꯫ "ꯑꯩꯁꯦ ꯂꯩꯕꯥꯛꯁꯤꯒꯤ ꯈꯨꯜ ꯑꯔꯣꯏꯕꯗ ꯂꯩꯕ ꯑꯄꯤꯛꯄ ꯈꯨꯡꯒꯪꯗꯒꯤ ꯂꯥꯛꯆꯕꯅꯤ꯫ ꯏꯃꯤꯡꯅ ꯑꯇꯣꯟ ꯀꯧꯖꯩ꯫ ꯂꯩꯕꯥꯛꯁꯤꯒꯤ ꯅꯤꯡꯊꯧꯒꯤ ꯃꯆꯥꯅꯨꯄꯤꯒꯤ ꯕꯣꯔ ꯈꯟꯕꯗ ꯑꯩꯁꯨ ꯁꯔꯨꯛ ꯌꯥꯕ ꯂꯥꯛꯆꯕꯅꯤ꯫" ꯂꯥꯏꯖꯥꯗꯤ ꯍꯔꯥꯎꯕꯗ ꯂꯣꯏꯔꯦ꯫ ꯃꯥꯒꯤ ꯕꯣꯔ ꯐꯪꯂꯦ ꯈꯟꯖꯩ꯫ ꯃꯈꯣꯟ ꯅꯤꯛꯂꯞꯅ ꯍꯥꯏꯔꯛꯏ, "ꯁꯛꯍꯦꯜꯂꯕ ꯄꯥꯈꯪ, ꯃꯥꯡꯗ ꯎꯔꯤꯕ ꯄꯣꯊꯥꯁꯪꯁꯤꯗ ꯃꯤꯠꯀꯨꯞ ꯑꯃꯠꯇ ꯄꯣꯊꯥꯕꯤꯔꯝꯃꯨ꯫ ꯂꯝꯁꯥꯡ ꯂꯥꯛꯄꯅ ꯋꯥꯔꯝꯂꯒꯅꯤ꯫ ꯑꯩ ꯏꯄꯥ ꯅꯤꯡꯊꯧꯗ ꯍꯥꯏꯖꯔꯨꯈꯤꯒꯦ꯫" ꯑꯁꯨꯝꯅ ꯍꯔꯥꯎꯕꯒ ꯏꯀꯥꯏꯕꯒꯅ ꯅꯨꯖꯥꯒꯤ ꯊꯃꯣꯏꯗꯨ ꯃꯅꯤꯡ ꯇꯝꯅ ꯑꯇꯣꯟꯒꯤ ꯅꯤꯡꯊꯤꯕ ꯁꯛꯇꯝ ꯑꯗꯨꯕꯨ ꯄꯦꯟꯅ ꯌꯦꯡꯕꯒꯤ ꯄꯥꯡꯒꯜꯗꯤ ꯑꯣꯏꯈꯤꯗ꯭ꯔꯦ꯫ ꯁꯦꯅꯥꯄꯇꯤ ꯊꯧꯖꯥꯜꯅ, "ꯏꯅꯤꯡꯊꯧ, ꯅꯨꯄꯥ ꯑꯁꯤ ꯂꯥꯏꯒꯤ ꯃꯆꯥ ꯑꯣꯏꯔꯝꯅꯤꯗ꯫ ꯁꯦꯠꯂꯛꯂꯤꯕ ꯐꯤꯖꯣꯜ ꯑꯗꯨꯒ ꯁꯒꯣꯜ ꯑꯄꯥꯏꯕꯤ ꯆꯨꯝꯅꯤꯗ, ꯂꯥꯏꯒꯤ ꯃꯆꯥ ꯑꯣꯏꯅꯤꯗ꯫" "ꯊꯧꯖꯥꯜ, ꯑꯗꯨꯅꯤ ꯌꯦꯡꯉꯨ, ꯇꯨ, ꯏꯆꯥꯁꯦ ꯅꯨꯄꯥꯁꯤꯒꯤ ꯃꯅꯥꯛꯇꯒꯤ ꯊꯣꯛꯂꯛꯏ꯫ ꯑꯆꯨꯝꯕꯗꯨ ꯈꯪꯂꯅꯤ꯫ ꯑꯗꯣ ꯊꯧꯖꯥꯜ, ꯑꯩꯒꯤ ꯏꯆꯥꯅꯨꯄꯤꯁꯦ ꯅꯨꯄꯥꯁꯤꯗꯕꯨ ꯊꯥꯖꯟꯅꯤꯡꯉꯤꯅꯦ꯫ ꯑꯗꯣ ꯁꯦꯅꯥꯄꯇꯤ, ꯍꯥꯟꯅ ꯂꯥꯛꯇꯨꯅ ꯂꯩꯔꯤꯕ ꯃꯤꯌꯥꯝꯁꯦ ꯃꯤꯅꯨꯡꯁꯤꯗ ꯆꯥꯛ ꯆꯔꯥ ꯑꯍꯥꯎꯕ ꯑꯃꯃꯝꯗꯤ ꯆꯥꯃꯤꯟꯅꯔꯒꯅꯦ ꯍꯟꯅꯅꯕ ꯍꯥꯏꯈꯣ꯫ ꯑꯗꯨꯒ ꯃꯈꯣꯏ ꯃꯈꯣꯏꯒꯤ ꯁꯅꯥ ꯂꯨꯄꯥꯁꯨꯅꯦ ꯈꯔ ꯄꯤꯗꯨꯅ ꯏꯀꯥꯏ ꯈꯨꯝꯅꯕ ꯎꯠꯂꯨꯀꯣ꯫ ꯍꯣꯏ, ꯅꯤꯡꯊꯧ꯫ ꯄꯥꯕꯨꯡ! ꯄꯥꯕꯨꯡ! ꯇꯨꯕ ꯇꯥꯔꯦꯅꯦ ꯅꯪꯕꯣ꯫ ꯇꯞꯅ ꯑꯗꯨꯝ ꯂꯥꯛꯄ ꯌꯥꯗ꯭ꯔꯣ? ꯏꯆꯥꯕꯨ꯫ ꯅꯨꯄꯥꯁꯤꯕꯨ ꯂꯥꯏꯔ ꯃꯤꯔꯣ? ꯀꯝꯗꯧꯕꯅꯣ? ꯀꯔꯤꯗꯧꯕ ꯂꯥꯛꯄꯅꯣ? ꯅꯠꯇ꯭ꯔꯒ ꯂꯥꯏꯔꯩꯄꯥꯛꯇꯒꯤ ꯏꯄꯥ ꯏꯆꯥꯕꯨ ꯅꯨꯡꯁꯤꯗꯅ ꯏꯆꯥꯒꯤ ꯕꯣꯔ ꯈꯟꯕꯤꯕꯁꯦ ꯂꯥꯏ ꯅꯨꯄꯥꯁꯤꯅ ꯈꯟꯕꯤꯒꯦ ꯍꯥꯏꯗꯨꯅ ꯂꯥꯛꯂꯤꯕ꯭ꯔꯣ? ꯑꯁ, ꯑꯝꯇ ꯅꯠꯇꯦ ꯆꯣ꯫ ꯃꯤ ꯑꯩꯒꯤ ꯕꯣꯔ ꯈꯟꯕꯁꯤꯗ, ꯃꯥꯁꯨ ꯕꯣꯔ ꯈꯟꯕꯁꯤꯗꯅꯦ ꯁꯔꯨꯛ ꯌꯥꯕ ꯂꯥꯛꯏꯅꯦ ꯍꯥꯏꯌꯦ꯫ ꯑꯣ, ꯑꯗꯨꯗꯤ ꯀꯗꯥꯏꯗꯒꯤꯅꯣ? ꯀꯅꯥꯒꯤ ꯃꯆꯥꯅꯣ? ꯑꯁ, ꯄꯥꯕꯨꯡ, ꯌꯥꯔꯦ ꯂꯥꯛꯑꯣ꯫ ꯈꯪꯅꯤꯡꯕꯗꯣ ꯃꯈꯥꯗ ꯀꯨꯝꯃꯒꯅꯦ ꯃꯁꯥꯗ ꯑꯣꯏꯅ ꯍꯪꯉꯣꯕ꯫ ꯑꯗꯣ ꯑꯩꯒꯤ ꯕꯣꯔꯗꯤ ꯃꯥ ꯑꯣꯏꯔꯗꯣꯏꯅꯤꯀꯣ? ꯃꯄꯥ ꯅꯤꯡꯊꯧꯗ ꯍꯥꯏꯈꯩ ꯍꯥꯏꯗꯣꯛꯂꯣꯏꯔꯒ, ꯑꯁ, ꯀꯩꯅꯣ ꯄꯥꯕꯨꯡꯗ ꯍꯥꯏꯔꯤꯕ ꯃꯌꯥꯝꯁꯤꯕꯣ? ꯑꯁ, ꯉꯁꯤꯁꯦ ꯑꯩ ꯅꯨꯄꯥꯁꯤ ꯎꯔꯨꯕꯗꯒꯤ ꯉꯥꯎꯗ꯭ꯔꯕ ꯀꯩꯅꯣ ꯈꯪꯗ꯭ꯔꯦ꯫ ꯂꯥꯏꯖꯥ ꯏꯀꯥꯏ ꯏꯀꯥꯏ ꯅꯤꯡꯉꯣꯜ ꯀꯥ ꯇꯝꯅ ꯆꯦꯟꯈ꯭ꯔꯦ꯫ ꯃꯄꯥ ꯅꯤꯡꯊꯧꯁꯨ ꯃꯆꯥꯅꯨꯄꯤꯒꯤ ꯅꯨꯡꯉꯥꯏꯕ ꯍꯔꯥꯎꯕꯗꯨꯗ ꯄꯦꯟꯖꯩ꯫ ꯇꯥꯕ꯭ꯔꯥ ꯊꯧꯖꯥꯜ, ꯀꯨꯝꯃꯛꯎ ꯅꯨꯄꯥꯁꯤꯒꯤ ꯃꯅꯥꯛꯇ꯫ ꯐꯒꯅꯤ ꯏꯅꯤꯡꯊꯧ꯫ ꯏꯄꯥ ꯏꯕꯨꯡꯉꯣ, ꯏꯅꯤꯡꯊꯧ, ꯅꯆꯥꯅ ꯈꯨꯔꯨꯝꯖꯔꯤ꯫ ꯅꯤꯡꯊꯧꯗꯤ ꯑꯇꯣꯟꯒꯤ ꯅꯣꯜꯂꯨꯛꯄ ꯋꯥꯍꯩꯗꯨꯗ ꯃꯊꯃꯣꯏꯗꯨ ꯉꯝꯈꯩ ꯂꯩꯇꯅ ꯑꯄꯦꯟꯕ ꯑꯣꯏꯈ꯭ꯔꯦ꯫ ꯏꯆꯥꯒꯤ ꯅꯣꯜꯂꯨꯛꯄ ꯋꯥꯍꯩꯗ ꯅꯤꯡꯊꯧ ꯑꯩ ꯄꯦꯜꯂꯦ꯫ ꯃꯇꯝ ꯄꯨꯝꯕꯗ ꯌꯥꯏꯐꯕꯗ ꯑꯣꯏꯌꯨꯀꯣ꯫ ꯏꯆꯥꯅ ꯂꯥꯛꯄꯒꯤ ꯃꯔꯝ ꯏꯄꯥꯗ ꯁꯦꯡꯅ ꯄꯥꯎꯗꯝꯃꯨꯗꯣ꯫ ꯐꯒꯅꯤ ꯏꯅꯤꯡꯊꯧ꯫ ꯑꯇꯣꯟꯅ ꯂꯥꯛꯄꯒꯤ ꯃꯔꯝ ꯑꯃꯗꯤ ꯃꯥꯒꯤ ꯂꯩꯐꯝ, ꯃꯥꯒꯤ ꯑꯄꯥꯝꯕ ꯄꯨꯝꯕ ꯅꯤꯡꯊꯧꯗ ꯇꯝꯕ ꯂꯣꯏꯔꯗꯨꯅ, ꯅꯤꯡꯊꯧꯅꯁꯨ ꯃꯆꯥꯅꯨꯄꯤꯒꯤ ꯅꯨꯄꯥ ꯑꯣꯏꯕꯗ ꯃꯇꯤꯛ ꯆꯥꯕꯗꯤ ꯑꯇꯣꯟꯅꯤ ꯍꯥꯏꯅ ꯈꯟꯈ꯭ꯔꯦ꯫ ꯑꯗꯨꯅ ꯍꯥꯏꯔꯛꯏ, "ꯑꯇꯣꯟ, ꯏꯄꯥ ꯈꯪꯏ꯫ ꯅꯍꯥꯛ ꯃꯤꯑꯣꯏ ꯄꯣꯛ ꯑꯣꯏꯔꯕꯁꯨ ꯅꯍꯥꯛꯇꯤ ꯑꯆꯝꯕ ꯅꯠꯇꯦ ꯍꯥꯏꯕ꯫ ꯏꯄꯥꯒꯤ ꯊꯃꯣꯏꯁꯦ ꯉꯁꯤꯗꯤ ꯏꯆꯥ, ꯅꯪꯕꯨ ꯏꯃꯥꯛ ꯅꯨꯄꯥ ꯑꯣꯏꯔꯅꯤ ꯈꯟꯕꯗ ꯑꯩ ꯌꯥꯝꯅ ꯄꯦꯜꯂꯤ꯫" ꯑꯇꯣꯟ ꯅꯤꯡꯊꯧꯒꯤ ꯆꯝꯖꯕ ꯋꯥꯉꯥꯡ ꯁꯉꯥꯡꯗꯨ ꯇꯥꯔꯒ ꯍꯔꯥꯎꯖꯩ꯫ ꯑꯗꯣ ꯏꯄꯥ ꯅꯤꯡꯊꯧ, ꯅꯆꯥ ꯑꯩ ꯌꯨꯝꯗ ꯏꯃꯥ ꯈꯛꯇ ꯂꯩꯍꯧꯕꯅꯤ꯫ ꯑꯃꯨꯛꯇ ꯆꯠꯂꯨꯈꯤꯒꯦ꯫ ꯃꯊꯪꯒꯤ ꯅꯨꯃꯤꯠꯇ ꯀꯣꯅꯨꯡ ꯇꯝꯅ ꯏꯃꯥ ꯄꯨꯗꯨꯅ ꯂꯥꯛꯆꯒꯦ꯫ ꯑꯌꯥꯕ ꯄꯤꯕꯤꯌꯨ, ꯏꯅꯤꯡꯊꯧ꯫" ꯅꯤꯡꯊꯧꯗꯤ ꯀꯔꯤꯕꯨ ꯍꯥꯏꯔꯨꯅꯤ, ꯍꯣꯏ ꯍꯥꯏꯗ꯭ꯔꯒꯗꯤ ꯃꯤꯒꯤ ꯑꯋꯥꯕ ꯈꯪꯗꯕ ꯑꯣꯏꯅ ꯎꯈ꯭ꯔꯅꯤ ꯈꯟꯅ, "ꯐꯔꯦ, ꯐꯔꯦ, ꯆꯠꯂꯨꯔꯣ꯫ ꯑꯗꯣ ꯏꯆꯥꯅꯨꯄꯤ ꯂꯥꯏꯖꯒꯁꯨ ꯋꯥꯔꯤ ꯉꯥꯏꯍꯥꯛ ꯁꯥꯟꯅꯔꯨꯔꯣ꯫" ꯑꯁꯨꯝꯅ ꯃꯅꯥꯏ ꯑꯃꯗ ꯂꯥꯏꯖꯅ ꯂꯩꯔꯤꯕ ꯅꯤꯉꯣꯜ ꯀꯥ ꯇꯝꯅ ꯄꯨꯔꯛꯇꯨꯅ ꯊꯝꯕꯤꯔꯝꯃꯤ꯫ ꯃꯅꯥꯏ ꯅꯨꯄꯤ ꯑꯃꯅ ꯔꯥꯖꯀꯨꯃꯥꯔꯤꯗ, "ꯁꯅꯥ ꯏꯕꯦꯝꯃ, ꯉꯁꯥꯏꯒꯤ ꯂꯥꯏ ꯅꯨꯄꯥꯗꯨ ꯂꯥꯛꯑꯦ꯫" ꯔꯥꯖꯀꯨꯃꯥꯔꯤ ꯂꯥꯏꯖꯥ ꯃꯅꯥꯏ ꯅꯨꯄꯤꯒꯤ ꯋꯥꯍꯩꯗꯨꯗ ꯂꯥꯡꯇꯛꯅꯔꯦ, ꯑꯁꯨꯝꯅ ꯍꯥꯏꯔꯛꯏ, "ꯏꯇꯥ, ꯂꯥꯛꯑꯣ ꯑꯗꯨꯗꯤ, ꯃꯅꯥꯛꯇ ꯆꯪꯃꯤꯟꯅꯔꯨꯁꯦ꯫" "ꯅꯠꯇꯦ, ꯅꯠꯇꯦ, ꯑꯩꯗꯤ ꯑꯇꯣꯞꯄ ꯊꯕꯛ ꯂꯣꯏꯁꯤꯟꯒꯗꯧꯕ ꯈꯔ ꯂꯩꯔꯤ꯫ ꯑꯩ ꯂꯣꯏꯁꯤꯜꯂꯨꯈꯤꯒꯦ, ꯑꯩ ꯆꯠꯂꯦ꯫" ꯑꯁꯨꯝꯅ ꯃꯅꯥꯏ ꯅꯨꯄꯤꯁꯨ ꯊꯣꯛꯈ꯭ꯔꯦ꯫ ꯂꯥꯏꯖꯥ ꯅꯤꯉꯣꯜ ꯀꯥꯗꯒꯤ ꯄꯥꯝꯃꯨꯕ ꯃꯍꯥꯛꯀꯤ ꯃꯥꯏꯀꯩꯕꯨ ꯈꯣꯡꯊꯥꯡ ꯇꯞꯅ ꯇꯞꯅ ꯂꯥꯛꯇꯨꯅ ꯑꯇꯣꯟꯒꯤ ꯃꯅꯥꯛꯇ ꯆꯤꯝꯕꯥꯜ ꯊꯣꯡ ꯍꯥꯡꯕ ꯉꯝꯗꯅ ꯏꯀꯥꯏꯅ ꯃꯃꯥꯏ ꯂꯨꯛꯊꯅ ꯂꯦꯞꯆꯔꯤ꯫ ꯃꯇꯧꯗꯨꯗ ꯑꯇꯣꯟꯅ ꯂꯥꯏꯖꯕꯨ ꯅꯨꯡꯁꯤꯕ ꯑꯁꯨꯝ ꯑꯁꯨꯝ ꯍꯦꯟꯒꯠꯂꯛꯏ꯫ ꯑꯇꯣꯟꯅ, "ꯔꯥꯖꯀꯨꯃꯥꯔꯤ ꯂꯥꯏꯖꯥ, ꯀꯔꯤꯒꯤ ꯏꯀꯥꯏ ꯐꯤꯔꯨꯛ ꯈꯨꯝꯂꯤꯕꯅꯣ? ꯑꯩꯁꯦ ꯅꯍꯥꯛꯀꯤ ꯄꯨꯟꯁꯤꯒꯤ ꯑꯣꯏꯅ ꯂꯦꯡꯗ ꯂꯩꯔꯒꯗꯧꯔꯕ ꯃꯤꯁꯛ ꯑꯗꯨꯅꯤ꯫ ꯏꯀꯥꯏ ꯐꯤꯔꯨꯛ ꯍꯥꯡꯗꯣꯛ꯫" ꯅꯤꯡꯊꯤꯔꯕꯤ ꯅꯤꯉꯣꯜꯒꯤ ꯆꯤꯟꯕꯥꯜ ꯊꯣꯡ ꯍꯥꯡꯗꯣꯛꯇꯨꯅ ꯑꯩꯅ ꯆꯠꯂꯝꯗꯥꯏ ꯃꯤꯀꯨꯞꯁꯤꯗ ꯅꯨꯡꯁꯤꯕ ꯋꯥꯍꯩ ꯀꯌꯥꯅ ꯉꯁꯤ ꯅꯣꯡꯃꯒꯤ ꯄꯥꯈꯪꯒꯤ ꯊꯃꯣꯏꯁꯦ ꯄꯣꯊꯥꯅꯕ ꯅꯍꯥꯛꯀꯤ ꯊꯃꯣꯏꯒꯤ ꯅꯨꯡꯁꯤꯕ ꯋꯥꯍꯩꯅ ꯄꯥꯈꯪ ꯊꯃꯣꯏꯕꯨ ꯊꯧꯅꯥ ꯍꯥꯞꯄꯤꯌꯨꯗꯣ꯫ ꯑꯇꯣꯟꯒꯤ ꯑꯃꯛꯄ ꯌꯥꯎꯗ꯭ꯔꯕ ꯅꯨꯡꯁꯤ ꯋꯥꯍꯩꯗꯨꯗ ꯁꯥꯗꯥꯟꯕꯒꯤ ꯂꯥꯡꯅ ꯊꯨꯔꯕ ꯁꯖꯤ ꯑꯃꯒꯨꯝ ꯂꯥꯏꯖꯒꯤ ꯊꯃꯣꯏ ꯑꯇꯣꯟꯅ ꯈꯨꯗꯨꯝ ꯆꯟꯈꯤꯕꯒꯨꯝ ꯊꯣꯛꯂꯔꯦ ꯃꯤꯀꯨꯞꯁꯤꯗ꯫ ꯂꯥꯏꯖꯒꯤ ꯄꯥꯝꯃꯨꯕ ꯑꯇꯣꯟ, ꯅꯤꯉꯣꯜ ꯑꯣꯏꯕꯤ ꯑꯩꯈꯣꯏꯗꯤ ꯄꯤꯔꯥꯡꯅ ꯃꯔꯨꯞ ꯑꯣꯏ꯫ ꯄꯥꯝꯃꯨꯕ ꯅꯍꯥꯛꯅ ꯉꯁꯤꯗꯤ ꯌꯨꯝ ꯍꯟꯈꯤꯅꯤ ꯈꯜꯂꯨꯕꯗ ꯄꯤꯔꯥꯡꯅ ꯃꯇꯦꯡ ꯄꯥꯡꯗꯨꯅ ꯃꯤꯠꯂꯨ ꯑꯅꯤꯗꯒꯤ ꯄꯤꯔꯥꯡꯒꯤ ꯈꯣꯡꯖꯦꯜ ꯀꯟꯈꯠꯂꯛꯂꯤ꯫ ꯉꯁꯤꯈꯛ ꯊꯦꯡꯅꯕ ꯄꯥꯝꯃꯨꯕ ꯅꯐꯝꯗ ꯑꯩꯒꯤ ꯄꯨꯟꯁꯤ ꯀꯠꯊꯣꯛꯆꯔꯦ꯫ ꯃꯄꯣꯛꯁꯤꯃꯒꯤ ꯑꯩꯕꯨ ꯅꯍꯥꯛꯀꯤ ꯂꯣꯏꯅꯕꯤ ꯑꯣꯏꯍꯟꯕꯤꯌꯨꯀꯣ꯫ ꯑꯁꯨꯝꯅ ꯉꯥꯏꯍꯥꯛ ꯊꯃꯣꯏ ꯑꯅꯤ ꯄꯥꯎꯗꯝꯅꯔꯕ ꯇꯨꯡꯗ ꯑꯇꯣꯟ ꯃꯌꯨꯝ ꯃꯥꯏꯀꯩ ꯄꯥꯡꯂꯛꯏ꯫ ꯉꯁꯥꯏ ꯃꯃꯥ ꯂꯥꯏꯔꯦꯝꯕꯤꯅ ꯉꯁꯤꯒꯤ ꯅꯨꯃꯤꯠꯇ ꯅꯤꯡꯊꯧ ꯌꯥꯏꯄꯨꯔꯦꯜꯒꯤ ꯂꯩꯕꯥꯛꯇ ꯐꯠꯇ꯭ꯔꯕ ꯂꯩꯕꯥꯛ ꯑꯃꯒꯤ ꯅꯤꯡꯊꯧꯅ ꯂꯥꯟꯗꯥꯔꯛꯀꯅꯤ ꯍꯥꯏꯈꯤꯕꯗꯨ ꯑꯇꯣꯟꯗꯤ ꯀꯥꯎꯊꯣꯛꯂꯨꯔꯦ꯫ ꯑꯁꯨꯝꯅ ꯃꯌꯨꯝ ꯌꯧꯗꯧꯕ ꯈꯔꯇꯃꯛ ꯉꯥꯏꯔꯛꯂꯕ ꯃꯇꯝ, ꯃꯝꯁꯨꯞ ꯃꯝꯁꯨꯞ ꯇꯧꯔꯛꯂꯕ ꯃꯇꯝꯗ, ꯅꯤꯡꯊꯧ ꯇꯣꯅꯥꯜ ꯑꯃꯗꯤ ꯁꯦꯅꯥꯄꯇꯤ ꯃꯥꯏꯄꯥꯛꯅ ꯂꯨꯆꯤꯡꯗꯨꯅ ꯌꯥꯝꯂꯕ ꯂꯥꯟꯃꯤ ꯀꯌꯥ ꯁꯃꯨꯗ꯭ꯔꯒꯨꯝꯂꯕ ꯏꯄꯥꯛꯇꯨ ꯂꯥꯟꯊꯣꯔꯛꯇꯨꯅ ꯀꯣꯅꯨꯡ ꯇꯝꯅ ꯂꯥꯛꯂꯝꯃꯤ꯫ ꯂꯥꯏꯖꯒꯤ ꯕꯣꯔ ꯈꯟꯕꯗ ꯁꯔꯨꯛ ꯌꯥꯕ ꯂꯥꯛꯈꯤꯕ ꯃꯌꯥꯝꯗꯨꯁꯨ ꯍꯔꯥꯎ ꯍꯔꯥꯎ ꯆꯥꯛ ꯆꯔꯥ ꯑꯃ ꯆꯥꯔꯒ ꯃꯈꯨꯠ ꯃꯈꯨꯠꯇ ꯁꯅꯥ ꯂꯨꯄꯥ ꯈꯔ ꯈꯔ ꯅꯤꯡꯊꯧꯅ ꯄꯤꯔꯛꯇꯨꯅ ꯃꯈꯣꯏꯁꯨ ꯍꯔꯥꯎ ꯍꯔꯥꯎ ꯌꯨꯝꯗ ꯍꯟꯅꯔꯛꯄ ꯃꯇꯝꯅꯤ꯫ ꯍꯥꯟꯅ ꯂꯨꯝꯗꯨꯅ ꯂꯩꯔꯝꯕ ꯇꯣꯅꯥꯟꯒꯤ ꯌꯥꯝꯂꯕ ꯂꯥꯟꯃꯤ ꯀꯌꯥꯅ ꯊꯣꯛꯂꯛꯂꯤꯕ ꯃꯈꯣꯏꯁꯤꯡꯗꯨ ꯄꯨꯂꯞ ꯐꯥꯖꯤꯟꯗꯨꯅ ꯑꯃꯃꯝꯇ ꯑꯣꯏꯅ ꯍꯥꯠꯄ ꯍꯧꯔꯛꯏ꯫ ꯑꯁꯨꯝꯅ ꯉꯥꯏꯍꯥꯛꯀꯤ ꯃꯇꯨꯡꯗ ꯇꯣꯅꯥꯜꯒꯤ ꯃꯁꯤꯡ ꯊꯤꯉꯝꯗ꯭ꯔꯕ ꯂꯥꯟꯃꯤ ꯃꯌꯥꯝꯗꯨꯅ ꯌꯥꯏꯄꯨꯔꯦꯜꯒꯤ ꯀꯣꯅꯨꯡ ꯀꯣꯏꯁꯤꯟꯈ꯭ꯔꯦ꯫ ꯂꯣꯟꯅ ꯅꯥꯔꯣꯟꯗ ꯂꯥꯛꯄ ꯂꯥꯟ ꯑꯣꯏꯕꯅ ꯀꯣꯅꯨꯡ ꯃꯅꯨꯡꯗ ꯂꯩꯔꯤꯕ ꯅꯤꯡꯊꯧ ꯌꯥꯏꯄꯨꯔꯦꯜ ꯑꯃꯗꯤ ꯁꯦꯅꯥꯄꯇꯤ ꯊꯧꯖꯥꯜꯗꯤ ꯀꯔꯤꯁꯨ ꯈꯪꯂꯝꯗꯦ꯫ ꯀꯣꯅꯨꯡ ꯉꯥꯛꯄ ꯃꯅꯥꯏ ꯑꯃꯅ ꯑꯁꯨꯝ ꯑꯁꯨꯝ ꯀꯣꯅꯨꯡꯒꯤ ꯑꯀꯣꯏꯕ ꯌꯦꯡꯂꯨꯕꯗ ꯃꯤ ꯃꯌꯥꯝ ꯑꯃ ꯂꯥꯛꯄꯒꯤ ꯈꯣꯡꯊꯥꯡꯒꯤ ꯃꯈꯣꯜ ꯈꯔ ꯇꯥꯕ ꯍꯧꯔꯛꯈꯤ꯫ ꯃꯍꯥꯛꯅ ꯅꯤꯡꯊꯧ ꯌꯥꯏꯄꯨꯔꯦꯜꯗ ꯄꯥꯎꯁꯤ ꯇꯝꯒꯦ ꯍꯥꯏꯗꯨꯅ ꯍꯦꯛ ꯇꯧꯕꯒ ꯑꯣꯟꯊꯣꯔꯛꯄꯗ ꯃꯍꯥꯛꯀꯤ ꯃꯉꯛꯇꯨ ꯀꯛꯈꯤꯔꯝꯃꯤ꯫ ꯑꯁꯨꯝꯅ ꯅꯤꯡꯊꯧ ꯇꯣꯅꯥꯜꯅ ꯂꯥꯎꯔꯝꯃꯤ, ꯀꯔꯦꯝꯅꯅ, ꯎꯁꯤꯠꯇꯅ꯫ "ꯊꯧꯅꯥ ꯐꯕ ꯅꯤꯡꯊꯧ ꯌꯥꯏꯄꯨꯔꯦꯜ, ꯉꯁꯤꯗꯤ ꯅꯪꯒꯤ ꯅꯨꯃꯤꯠ ꯑꯣꯏꯔꯦ꯫ ꯉꯁꯤꯗꯤ ꯅꯪꯒꯤ ꯍꯤꯡꯕꯒꯤ ꯅꯤꯡꯊꯧ ꯇꯣꯅꯥꯜꯅꯅꯦ ꯄꯤꯔꯔꯣꯏ, ꯂꯝꯕꯤ ꯂꯩꯇ꯭ꯔꯦ꯫" ꯑꯁꯨꯝꯅ ꯇꯣꯅꯥꯜꯅ ꯍꯟꯖꯤꯟ ꯍꯟꯖꯤꯟ ꯂꯥꯎꯔꯤ, ꯃꯈꯧ ꯄꯣꯡꯅ꯫ ꯀꯣꯅꯨꯡꯗ ꯂꯩꯔꯤꯕ ꯂꯥꯟꯃꯤꯁꯤꯡꯁꯨ ꯈꯪꯕ ꯉꯝꯃꯤ ꯂꯥꯛꯂꯤꯕꯁꯤ ꯇꯣꯅꯥꯜꯅꯤ ꯍꯥꯏꯕ꯫ ꯀꯣꯅꯨꯡꯗ ꯂꯩꯕ ꯃꯤꯄꯨꯝ ꯈꯨꯗꯤꯡꯃꯛ ꯂꯥꯎꯔꯛꯂꯤꯕꯗꯨꯗ ꯇꯨꯃꯤꯟ ꯇꯨꯃꯤꯟ ꯇꯥꯔꯝꯃꯤ꯫ ꯁꯦꯅꯥꯄꯇꯤ ꯊꯧꯖꯥꯜꯁꯨ ꯇꯥꯔꯗꯨꯅ ꯅꯤꯡꯊꯧꯒꯤ ꯃꯅꯥꯛꯇ ꯈꯨꯠꯁꯨ ꯈꯨꯠꯂꯥꯏ ꯃꯇꯤꯛ ꯆꯥꯅ ꯄꯥꯏꯗꯨꯅ ꯆꯦꯜꯂꯛꯇꯨꯅ ꯍꯥꯏꯔꯝꯃꯤ, "ꯏꯅꯤꯡꯊꯧ, ꯏꯅꯤꯡꯊꯧ ꯇꯥꯕꯤꯕ꯭ꯔꯥ? ꯏꯅꯤꯡꯊꯧ, ꯂꯥꯎꯔꯤꯕꯁꯦ ꯇꯣꯅꯥꯜꯅꯤ꯫" ꯌꯥꯏꯄꯨꯔꯦꯜꯅ, "ꯑꯁ ꯑꯁ, ꯂꯥꯛꯆꯩꯗ, ꯃꯤꯊꯤꯕꯣꯡꯒꯤ ꯇꯝꯕ ꯇꯣꯅꯥꯜ, ꯉꯜꯂꯤꯉꯩ ꯃꯇꯝꯗꯁꯨ ꯅꯠꯇꯕ ꯑꯃꯝꯕꯒꯤ ꯈꯨꯗꯣꯡꯆꯥꯕ ꯂꯧꯗꯨꯅ ꯂꯣꯟꯅ ꯂꯥꯟꯁꯤꯟꯅꯔꯛꯄ ꯐꯩ꯫ ꯃꯣꯏꯅ ꯉꯝꯂꯦ, ꯂꯩꯕꯥꯛꯁꯦ ꯃꯨꯟꯈꯤꯁꯅꯨ꯫ ꯑꯩꯅ ꯉꯝꯃꯦ, ꯐꯠꯇꯕ ꯅꯪꯕꯨꯗꯤ ꯇꯥꯏꯕꯪꯗꯩ ꯃꯨꯊꯠꯂꯒꯦ꯫" ꯁꯦꯅꯥꯄꯇꯤ ꯊꯧꯖꯥꯜ, ꯀꯣꯅꯨꯡꯒꯤ ꯂꯥꯟꯃꯤ ꯄꯨꯝꯕ ꯈꯨꯗꯛꯁꯤꯗ ꯇꯣꯅꯥꯜꯒꯤ ꯂꯥꯟꯃꯤꯒ ꯃꯥꯌꯣꯛꯅꯍꯜꯂꯨ꯫ ꯑꯁꯨꯝꯅ ꯍꯥꯏꯕꯒ ꯀꯣꯅꯨꯡꯒꯤ ꯊꯣꯡꯖꯥꯎꯗꯨ ꯅꯝꯈꯥꯏꯔꯛꯇꯨꯅ ꯅꯤꯡꯊꯧ ꯌꯥꯏꯄꯨꯔꯦꯜꯒꯤ ꯂꯥꯟꯃꯤ ꯀꯌꯥ ꯍꯥꯠꯄ ꯍꯧꯔꯛꯂꯦ꯫ ꯏꯐꯣꯡ ꯐꯣꯡꯅ ꯂꯥꯜꯒꯤ ꯆꯩꯕꯥꯎ ꯄꯤꯅꯔꯒ ꯁꯣꯛꯅꯕ ꯂꯥꯟꯐꯝ ꯑꯣꯏꯔꯕꯗꯤ ꯃꯥꯏꯊꯤꯔꯣꯏꯗꯕ ꯅꯤꯡꯊꯧ ꯌꯥꯏꯄꯨꯔꯦꯜꯅꯤ꯫ ꯑꯗꯨꯕꯨ ꯃꯤꯀꯨꯞꯁꯤꯗꯗꯤ ꯎꯄꯥꯏ ꯂꯩꯈꯤꯗ꯭ꯔꯦ꯫ ꯂꯥꯏꯖꯗꯤ ꯇꯧꯔꯤꯕ ꯃꯌꯥꯝꯗꯨꯗ ꯀꯞꯄ ꯅꯠꯇꯅ ꯎꯄꯥꯏ ꯂꯩꯇꯦ꯫ ꯃꯅꯥꯏ ꯅꯨꯄꯤ ꯀꯌꯥ ꯂꯥꯏꯖꯒꯤ ꯅꯥꯛꯇ ꯑꯀꯤꯕꯒꯤ ꯃꯤꯀꯞ ꯃꯤꯔꯥꯎꯈꯣꯜꯒ ꯂꯣꯏꯅꯅ ꯂꯩꯔꯤ꯫ ꯑꯁꯨꯝꯅ ꯂꯥꯏꯖꯅ ꯀꯞꯂꯛꯄ ꯃꯤꯀꯨꯞꯁꯤꯗ ꯑꯇꯣꯜꯒꯤ ꯁꯒꯣꯜ ꯃꯁꯥ ꯐꯟꯗꯣꯛꯇꯨꯅ ꯀꯟꯅ ꯀꯟꯅ ꯈꯣꯡꯂꯤ꯫ ꯑꯇꯣꯜꯒꯤ ꯈꯨꯜ ꯌꯧꯔꯝꯗꯥꯏ ꯑꯣꯏꯕꯅ ꯈꯨꯟꯖꯥ ꯄꯨꯝꯕꯁꯨ ꯁꯒꯣꯜꯁꯤꯅ ꯈꯣꯡꯂꯤꯕꯁꯤ ꯇꯥꯔꯝꯃꯤ꯫ ꯑꯇꯣꯟꯒꯤ ꯃꯃꯥ ꯂꯩꯔꯦꯝꯕꯤꯁꯨ ꯇꯥꯔꯗꯨꯅ, "ꯑꯣ, ꯑꯣꯟꯊꯣꯛꯅꯁꯨ ꯀꯥꯎꯒꯜꯂꯤꯀꯣ, ꯑꯇꯣꯟ꯫ ꯏꯃꯥꯅ ꯊꯥꯡ ꯁꯒꯣꯜ ꯄꯤꯕꯗꯨꯒꯤ ꯃꯔꯝꯕꯨ ꯅꯪꯕꯨ ꯀꯥꯎꯊꯣꯛꯄꯀꯣ?" ꯂꯩꯔꯦꯟꯕꯤꯅ ꯇꯟꯗꯟ ꯑꯣꯟꯗꯨꯅ ꯄꯥꯏꯔꯛꯇꯨꯅ ꯑꯇꯣꯟꯒꯤ ꯈꯨꯗꯥꯡꯅ ꯇꯣꯡꯗꯨꯅ ꯃꯤꯔꯣꯜ ꯍꯥꯏꯔꯛꯏ, "ꯏꯃꯥꯒꯤ ꯑꯇꯣꯟ, ꯀꯔꯤꯒꯤ ꯀꯣꯅꯨꯡ ꯊꯥꯗꯣꯛꯇꯨꯅ ꯂꯥꯛꯂꯤꯕꯅꯣ? ꯏꯃꯥꯅ ꯍꯥꯏꯈꯤꯕ ꯋꯥ ꯀꯔꯤꯒꯤ ꯀꯥꯎꯔꯤꯕꯅꯣ? ꯆꯠꯂꯣ ꯍꯧꯖꯤꯛꯃꯛ ꯀꯣꯅꯨꯡꯗ꯫ ꯃꯤꯀꯞ ꯃꯤꯔꯥꯎꯈꯣꯜꯅ ꯄꯤꯛ ꯊꯜꯂꯦ꯫ ꯑꯁꯤ ꯑꯅꯥ ꯌꯥꯎꯔꯦ꯫ ꯏꯃꯥꯁꯨ ꯇꯟꯗꯜꯒꯤ ꯁꯛꯂꯣꯟ ꯂꯧꯗꯨꯅ ꯏꯆꯥꯒꯤ ꯃꯇꯦꯡ ꯄꯥꯡꯒꯅꯤ꯫" ꯑꯇꯣꯟ ꯍꯧꯖꯤꯛꯇ ꯒ꯭ꯌꯥꯟ ꯇꯥꯔꯛꯏ꯫ ꯑꯇꯣꯟꯅ ꯈꯜꯂꯨꯕꯗꯤ ꯉꯁꯤ ꯌꯨꯝꯗ ꯍꯜꯂꯒ ꯅꯣꯡꯉꯥꯟꯕꯒ ꯔꯥꯖꯀꯨꯃꯥꯔꯤ ꯂꯨꯍꯣꯡꯕꯗ ꯃꯃꯥꯁꯨ ꯌꯥꯎꯍꯟꯅꯤꯡꯕꯒꯤ ꯃꯌꯨꯝꯗ ꯍꯜꯂꯛꯂꯤꯕꯅꯤ꯫ ꯑꯇꯣꯟ ꯊꯤꯟꯊꯕ ꯇꯧꯗꯅ ꯅꯤꯡꯊꯧ ꯌꯥꯏꯄꯨꯔꯦꯜꯒꯤ ꯀꯣꯅꯨꯡ ꯇꯝꯅ ꯂꯥꯛꯈ꯭ꯔꯦ꯫ ꯁꯒꯣꯜ ꯑꯄꯥꯏꯕꯤꯁꯨ ꯂꯥꯏꯒꯤ ꯁꯒꯣꯜꯅꯤ, ꯀꯟꯅ ꯀꯟꯅ ꯈꯣꯡꯗꯨꯅ ꯀꯣꯅꯨꯡ ꯃꯥꯏꯀꯩ ꯇꯝꯂꯛꯂꯤ꯫ ꯀꯣꯅꯨꯡꯗꯨ ꯌꯧꯗ꯭ꯔꯤ ꯁꯣꯝꯗꯅ ꯅꯤꯡꯊꯧ ꯇꯣꯅꯥꯜꯅ ꯅꯤꯡꯊꯧ ꯌꯥꯏꯄꯨꯔꯦꯜꯒꯤ ꯂꯥꯟꯃꯤꯗꯒꯤ ꯃꯁꯤꯡ ꯌꯥꯝꯕ ꯍꯦꯟꯕꯅ ꯑꯃꯁꯨꯡ ꯅꯥꯔꯣꯜꯗ ꯇꯧꯔꯛꯄ ꯂꯥꯟ ꯑꯣꯏꯕꯅ ꯄꯥꯡꯒꯜ ꯊꯣꯛꯈꯤꯗ꯭ꯔꯦ꯫ ꯇꯣꯅꯥꯜꯒꯤ ꯂꯥꯟꯃꯤꯅ ꯅꯤꯡꯊꯧ ꯌꯥꯏꯄꯨꯔꯦꯜꯒꯤ ꯂꯥꯟꯃꯤ ꯄꯨꯝꯕ ꯃꯥꯏꯊꯤꯕ ꯄꯤꯈ꯭ꯔꯦ꯫ ꯂꯦꯝꯍꯧꯔꯤꯕ ꯂꯥꯟꯃꯤ ꯈꯔꯗꯤ ꯃꯈꯨꯠꯇ ꯈꯨꯠꯂꯥꯏ ꯑꯃ ꯐꯥꯎꯕ ꯄꯥꯏꯍꯟꯗꯅ ꯃꯈꯣꯡ ꯃꯈꯨꯠ ꯄꯨꯟꯗꯨꯅ ꯐꯥꯖꯤꯟꯈ꯭ꯔꯦ꯫ ꯁꯦꯅꯥꯄꯇꯤ ꯊꯧꯖꯥꯜ, ꯔꯥꯖꯀꯨꯃꯥꯔꯤ ꯂꯥꯏꯖꯥ, ꯅꯤꯡꯊꯧ ꯌꯥꯏꯄꯨꯔꯦꯜ ꯃꯈꯨꯠ ꯃꯈꯣꯡ ꯄꯨꯟꯗꯨꯅ ꯍꯥꯠꯅꯕ ꯁꯦꯝ ꯁꯥꯈ꯭ꯔꯦ꯫ ꯇꯣꯅꯥꯜꯅ, "ꯅꯤꯡꯊꯧ ꯌꯥꯏꯄꯨꯔꯦꯜ, ꯏꯔꯦꯝ ꯂꯦꯝꯅ ꯂꯩꯕꯥꯛꯀ ꯀꯣꯟꯅꯅ ꯅꯆꯥꯗꯣ ꯆꯪꯖꯔꯛꯄ ꯑꯣꯏꯔꯝꯂꯕꯗꯤ ꯅꯪꯒꯤ ꯊꯋꯥꯏ ꯃꯆꯥꯗꯣ ꯀꯟꯕꯤꯔꯝꯕ ꯌꯥꯕꯅꯤ꯫ ꯑꯗꯨꯕꯨ ꯅꯉꯛꯁꯦ, ꯁꯤ ꯌꯥꯝ ꯀꯜꯂꯤ꯫ ꯑꯗꯨꯅ ꯅꯉꯛꯁꯦ ꯀꯛꯊꯠꯂꯒ ꯃꯥꯡꯗ ꯎꯔꯤꯕ ꯏꯄꯥꯛꯁꯤꯗ ꯉꯥꯒꯤ ꯃꯆꯤꯟꯖꯥꯛ ꯑꯣꯏꯕ ꯇꯥꯕꯅꯤ꯫" ꯊꯥꯡꯗꯨꯅ ꯃꯉꯛꯇ ꯊꯝꯗꯨꯅ ꯎꯁꯤꯠꯇꯅ ꯗꯣꯅꯥꯜꯅ ꯀꯔꯦꯝꯅꯔꯤ꯫ ꯅꯤꯡꯊꯧ ꯌꯥꯏꯄꯨꯔꯦꯜꯅ, "ꯄꯥꯡꯗꯕ, ꯊꯧꯅꯥ ꯂꯩꯇꯕ, ꯃꯤꯇꯝꯕ, ꯊꯨꯏ!" ꯃꯃꯥꯏꯗꯨꯗ ꯃꯇꯤꯟ ꯁꯤꯠꯆꯤꯜꯂꯤ꯫ "ꯅꯪꯒꯨꯝꯕꯗꯤ ꯀꯩꯁꯨ ꯅꯠꯇꯦ꯫ ꯃꯤꯔꯣꯠꯀꯨꯝꯅ ꯅꯔꯣꯜꯗ ꯇꯧꯈꯤꯕ ꯂꯥꯟ ꯑꯣꯏꯕꯅꯅꯦ ꯅꯪꯅ ꯈꯨꯗꯨꯝ ꯆꯟꯕꯅꯤ꯫ ꯂꯥꯟ ꯀꯔꯝꯅ ꯇꯧꯒꯅꯤ ꯈꯪꯗꯕ ꯅꯪꯒꯨꯝꯕꯗꯤ ꯈꯣꯡꯌꯥꯒꯤ ꯎꯐꯨꯟ ꯍꯦꯜꯂꯤ, ꯃꯒꯨꯟ ꯂꯩꯕ꯫" ꯑꯁꯨꯝꯅ ꯅꯤꯡꯊꯧ ꯌꯥꯏꯄꯨꯔꯦꯜꯅ ꯍꯥꯏꯔꯛꯄꯗ ꯁꯦꯅꯥꯄꯇꯤ ꯃꯥꯏꯄꯥꯛ ꯊꯥꯡ ꯁꯠꯇꯨꯅ ꯅꯤꯡꯊꯧ ꯌꯥꯏꯄꯨꯔꯦꯜꯒꯤ ꯃꯉꯛ ꯀꯛꯀꯦ ꯍꯥꯏꯗꯨꯅ ꯆꯦꯟꯁꯤꯜꯂꯛꯏ꯫ "ꯉꯥꯏꯈꯣ ꯁꯦꯅꯥ, ꯍꯥꯠꯈꯤꯅꯨ, ꯂꯥꯛꯅꯈꯤꯁꯤ꯫ ꯁꯤꯔꯝꯗꯥꯏꯁꯤꯗ ꯑꯄꯥꯝꯕꯗꯣ ꯍꯥꯏꯍꯧꯁꯅꯨ꯫" ꯃꯄꯥꯒꯤ ꯃꯉꯛ ꯀꯛꯀꯦ ꯇꯧꯕꯗꯨꯗ ꯂꯥꯏꯖ ꯄꯥꯈꯠꯅ, "ꯄꯥꯕꯨꯡ! ꯄꯥꯕꯨꯡ!" ꯀꯧꯗꯨꯅ ꯀꯞꯆꯔꯤ꯫ ꯃꯥꯏꯄꯥꯛꯅ ꯂꯥꯏꯖꯒꯤ ꯃꯅꯥꯛꯇ ꯑꯃꯨꯛ ꯆꯪꯗꯨꯅ ꯃꯈꯨꯠ ꯄꯨꯜꯂꯤꯕ ꯊꯧꯔꯤꯗꯨꯗ ꯄꯥꯏꯗꯨꯅ ꯃꯅꯥꯛꯇ ꯂꯩꯔꯤꯕ ꯀꯥꯗꯨꯗ ꯄꯨꯁꯤꯟꯅꯕ ꯀꯟꯅ ꯆꯤꯡꯂꯤ꯫ ꯂꯥꯏꯖ ꯀꯞꯄ ꯅꯠꯇꯅ ꯎꯄꯥꯏ ꯀꯩꯁꯨ ꯂꯩꯔꯝꯗꯦ꯫ ꯇꯅꯧꯔꯕꯤ ꯃꯈꯣꯡ ꯑꯅꯤꯗꯨꯅ ꯂꯩꯃꯥꯏꯗꯨꯗ ꯆꯤꯡꯕꯤꯒꯅꯨ ꯃꯇꯥꯒꯨꯝ ꯁꯤꯠꯂꯤ꯫ ꯇꯥꯟꯖꯥꯁꯤꯗ ꯑꯇꯣꯜꯒꯤ ꯁꯒꯣꯜ ꯑꯄꯥꯏꯕꯤꯅ ꯈꯣꯡꯕꯗꯨ ꯇꯥꯕꯗ ꯀꯣꯅꯨꯡꯗ ꯉꯁꯥꯏꯗꯒꯤ ꯃꯈꯧ ꯄꯣꯡꯂꯝꯕ ꯅꯤꯡꯊꯧ ꯗꯣꯅꯥꯜ ꯃꯁꯥꯗ ꯑꯀꯤꯕꯒꯤ ꯃꯤꯍꯨꯜ ꯑꯃ ꯆꯣꯡꯕ ꯍꯧꯔꯛꯈꯤ꯫ ꯂꯥꯏꯔꯦꯝꯕꯤꯅ, "ꯏꯃꯥꯒꯤ ꯑꯇꯣꯟ, ꯍꯧꯖꯤꯛꯇꯤ ꯂꯦꯝꯍꯧꯔꯤꯕ ꯅꯪꯒꯤ ꯄ꯭ꯔꯖꯥꯁꯦ ꯀꯟꯕꯒꯤ ꯃꯇꯝ ꯑꯣꯏꯔꯦ꯫ ꯏꯃꯥꯅ ꯅꯪꯕꯨ ꯕꯣꯔ ꯄꯤꯔꯕꯅꯤ꯫ ꯅꯁꯥ ꯐꯥꯎꯕ ꯌꯦꯛꯅꯕꯒꯤ ꯊꯥꯡ ꯇꯦꯟꯅ ꯆꯪꯗꯕ ꯑꯣꯏꯌꯨ꯫ ꯆꯣꯛꯊꯕ ꯂꯩꯇꯕ ꯑꯣꯏꯖꯔꯣ꯫ ꯑꯗꯨꯒ ꯏꯃꯥꯒꯤ ꯃꯤꯇ꯭ꯔꯪꯅ ꯌꯦꯛꯅꯕꯁꯤꯡꯁꯦ ꯃꯤꯇ꯭ꯔꯪ ꯇꯧꯗꯨꯅ ꯀꯣꯅꯨꯡꯒꯤ ꯃꯄꯥꯜꯗ ꯀꯧꯊꯣꯛꯂꯒꯦ꯫" ꯂꯥꯏꯔꯦꯝꯕꯤꯅ ꯃꯤꯇ꯭ꯔꯪ ꯇꯧꯗꯨꯅ ꯅꯤꯡꯊꯧ ꯗꯣꯅꯥꯜꯒꯤ ꯌꯥꯝꯂꯕ ꯂꯥꯟꯃꯤꯗꯨ ꯀꯣꯅꯨꯡꯒꯤ ꯃꯄꯥꯟꯗ ꯂꯩꯔꯤꯕ ꯆꯥꯎꯔꯕ ꯂꯥꯜ ꯑꯧꯔꯥꯏꯐꯝ ꯂꯝꯄꯥꯛꯇꯨ ꯑꯗꯨ ꯇꯝꯅ ꯀꯧꯊꯣꯔꯛꯏ꯫ ꯁꯣꯝꯗ ꯅꯤꯡꯊꯧ ꯄꯥꯏꯔꯝꯕ ꯔꯥꯖꯀꯨꯃꯥꯔꯤ ꯂꯥꯏꯖ ꯆꯤꯡꯂꯝꯕ ꯄꯨꯝꯕꯗꯨ ꯂꯣꯏꯅ ꯇꯣꯛꯈ꯭ꯔꯦ꯫ ꯀꯣꯅꯨꯡꯗꯒꯤ ꯂꯣꯏꯅ ꯊꯣꯛꯈꯤꯕꯗꯨꯗ ꯅꯤꯡꯊꯧ ꯌꯥꯏꯄꯨꯔꯦꯜ, ꯊꯧꯖꯥꯜ ꯑꯃꯗꯤ ꯔꯥꯖꯀꯨꯃꯥꯔꯤ ꯂꯥꯏꯖ ꯑꯉꯛꯄ ꯑꯃ ꯑꯣꯏꯔꯝꯃꯤ꯫ ꯂꯥꯏꯔꯦꯝꯕꯤꯅ ꯑꯣꯟꯕ ꯇꯟꯗꯟ ꯑꯗꯨꯅ ꯂꯥꯏꯋꯥ ꯁꯣꯟꯗꯨꯅ ꯇꯟꯗꯟ ꯃꯌꯥꯝ ꯀꯧꯔꯝꯃꯤ꯫ ꯇꯟꯗꯜꯒꯤ ꯃꯉꯥꯜ ꯃꯌꯥꯝꯗꯨꯅ ꯑꯌꯨꯛ ꯅꯨꯡꯊꯤꯜꯒꯨꯝ ꯉꯥꯜꯂꯝꯃꯤ꯫ ꯅꯤꯡꯊꯧ ꯗꯣꯅꯥꯜ ꯑꯃꯗꯤ ꯁꯦꯅꯥꯄꯇꯤ ꯃꯥꯏꯄꯥꯛ ꯌꯥꯝꯂꯕ ꯂꯥꯟꯃꯤ ꯃꯌꯥꯝꯗꯨ ꯃꯄꯥꯟ ꯊꯣꯛꯂꯛꯄꯗ ꯑꯉꯛꯄꯅ ꯄꯤꯛ ꯊꯟꯈ꯭ꯔꯦ꯫ ꯇꯟꯗꯟ ꯃꯌꯥꯝꯅ ꯃꯁꯤ ꯃꯁꯤꯗ ꯌꯣꯝ ꯌꯣꯝꯗꯨꯅ ꯆꯥꯎꯔꯕ ꯃꯉꯥꯜ ꯃꯩꯕꯨꯜ ꯑꯃꯒꯨꯝ ꯉꯥꯟ ꯉꯥꯟꯗꯨꯅ ꯂꯩꯈꯤꯕꯁꯤꯗ ꯑꯌꯨꯛ ꯅꯨꯡꯊꯤꯜꯒꯨꯝ ꯉꯥꯜꯂꯤ꯫ ꯑꯉꯛꯄ ꯃꯇꯧꯁꯤꯗ ꯌꯥꯏꯄꯨꯔꯦꯜ, ꯂꯥꯏꯖꯥ ꯑꯃꯗꯤ ꯁꯦꯅꯥꯄꯇꯤ ꯀꯣꯅꯨꯡꯒꯤ ꯃꯤꯌꯥꯝ ꯆꯦꯟꯊꯣꯛꯅꯔꯛꯇꯨꯅ ꯌꯦꯡꯉꯤ꯫ ꯔꯥꯖꯀꯨꯃꯥꯔꯤ ꯂꯥꯏꯖꯥꯅ ꯍꯥꯟꯅ ꯎꯔꯦ, ꯃꯍꯥꯛꯀꯤ ꯕꯣꯔ ꯑꯣꯏꯒꯗꯧꯔꯤꯕ ꯊꯧꯅꯥ ꯐꯕ ꯂꯥꯏꯒꯤ ꯃꯆꯥꯒꯨꯝꯂꯕ ꯑꯇꯣꯟꯅ ꯁꯒꯣꯜ ꯑꯄꯥꯏꯕꯗ ꯇꯣꯡꯗꯨꯅ ꯄꯥꯏꯔꯤꯕ ꯑꯗꯨ꯫ ꯂꯥꯏꯖꯥ ꯀꯞꯅ ꯀꯞꯅ ꯃꯣꯃꯣꯟ ꯅꯣꯛꯆꯩ꯫ ꯃꯆꯤꯟꯗꯁꯨ, "ꯍꯧꯖꯤꯛꯇꯤ ꯏꯁꯣꯔꯅ ꯆꯥꯟꯕꯤꯔꯦ꯫ ꯂꯥꯏꯒꯤ ꯃꯆꯥꯁꯤꯅ ꯑꯩ ꯑꯃꯗꯤ ꯂꯩꯕꯥꯛ ꯄꯨꯝꯕꯁꯦ ꯀꯟꯕꯤꯔꯅꯤ꯫" ꯑꯁꯨꯝꯅ ꯉꯥꯏꯍꯥꯛꯀꯤ ꯃꯇꯨꯡꯗ ꯑꯇꯣꯜ ꯁꯒꯣꯜ ꯑꯄꯥꯏꯕꯗꯒꯤ ꯀꯨꯝꯂꯛꯇꯨꯅ ꯂꯦꯞꯂꯤ꯫ ꯉꯧꯔꯞ ꯇꯧꯕ ꯂꯥꯏꯔꯦꯝꯕꯤꯅ ꯄꯤꯕꯤꯕ ꯐꯤꯖꯣꯜ ꯂꯩꯇꯦꯡꯗꯨꯅ ꯉꯥꯡꯂꯞ ꯇꯧꯕ ꯊꯥꯡꯁꯥꯡ ꯑꯃꯒ ꯄꯥꯏꯗꯨꯅ ꯂꯦꯞꯂꯤ꯫ ꯅꯤꯡꯊꯧ ꯌꯥꯏꯄꯨꯔꯦꯜꯁꯨ ꯍꯔꯥꯎꯔꯝꯃꯤ꯫ ꯑꯁꯨꯝꯅ ꯅꯤꯡꯊꯧ ꯗꯣꯅꯥꯜꯒꯤ ꯂꯥꯟꯃꯤꯁꯤꯡꯗꯨꯁꯨ ꯑꯇꯣꯟꯕꯨ ꯍꯥꯠꯅꯕ ꯆꯦꯟꯁꯤꯜꯂꯛꯏ꯫ ꯑꯇꯣꯟꯒꯤ ꯊꯥꯡꯍꯥꯏ ꯑꯃꯨꯛꯇ ꯆꯪꯂꯛꯄ ꯂꯥꯟꯃꯤ ꯄꯨꯝꯕ ꯃꯊ꯭ꯋꯥꯏ ꯊꯥꯔꯝꯃꯤ꯫ ꯑꯇꯣꯟ ꯇꯝꯅ ꯀꯥꯞꯄꯛꯄ ꯇꯦꯟ ꯄꯥꯜꯂꯝꯗꯦ, ꯊꯥꯡꯅ ꯌꯥꯜꯂꯕꯁꯨ ꯆꯪꯂꯝꯗꯦ꯫ ꯐꯠꯇꯕꯒꯤ ꯂꯥꯟꯃꯤ ꯑꯃꯅ ꯊꯥꯡꯁꯥꯡꯅ ꯊꯤꯟꯒꯦ ꯇꯧꯕꯗ ꯂꯥꯏꯖꯥꯅ ꯃꯗꯨ ꯎꯕꯗꯒꯤ, "ꯄꯥꯝꯃꯨꯕ!" ꯍꯥꯏꯅ ꯀꯟꯅ ꯀꯧꯔꯛꯄꯗꯨꯗ ꯑꯇꯣꯟ ꯍꯔꯥꯎꯅ ꯀꯣꯅꯨꯡꯒꯤ ꯃꯊꯛꯇ ꯌꯦꯡꯗꯨꯅ ꯂꯩꯈ꯭ꯔꯦ꯫ ꯇꯥꯟꯖꯥꯗꯨꯗ, "ꯊꯥꯡ! ꯊꯥꯡ! ꯇꯨꯡꯗ!" ꯍꯥꯏꯗꯨꯅ ꯂꯥꯏꯖꯥꯅ ꯂꯥꯎꯔꯤ꯫ ꯑꯇꯣꯟ ꯑꯣꯟꯊꯣꯔꯛꯄꯒ ꯃꯕꯨꯛꯇ ꯊꯥꯡꯅ ꯊꯤꯜꯂꯛꯏ꯫ ꯑꯗꯨꯕꯨ ꯊꯥꯡꯗꯨ ꯑꯣꯏꯅ ꯇꯦꯛꯈꯤ꯫ ꯃꯇꯧꯗꯨꯗ ꯂꯥꯏꯖꯥ ꯍꯦꯟꯅ ꯑꯉꯛꯄ ꯑꯣꯏꯈ꯭ꯔꯦ꯫ ꯑꯁꯨꯝꯅ ꯌꯦꯛꯅꯕꯒꯤ ꯂꯥꯟꯃꯤ ꯀꯌꯥꯁꯨ ꯆꯦꯟꯅꯈ꯭ꯔꯦ ꯀꯤꯕꯗꯒꯤ꯫ ꯁꯦꯅꯥꯄꯇꯤ ꯃꯥꯏꯄꯥꯛ ꯍꯧꯖꯤꯛꯇꯤ ꯑꯃꯨꯛ ꯑꯇꯣꯟꯅ ꯐꯥꯈ꯭ꯔꯦ ꯅꯤꯡꯊꯧ ꯗꯣꯅꯥꯜꯒ, ꯑꯗꯨꯒ ꯅꯤꯡꯊꯧ ꯌꯥꯏꯄꯨꯔꯦꯜꯗ ꯀꯠꯆꯔꯝꯃꯤ꯫ "ꯏꯅꯤꯡꯊꯧ, ꯍꯧꯖꯤꯛꯇꯤ ꯃꯤꯅꯨꯡꯁꯤ ꯀꯔꯤꯅꯣ ꯈꯪꯗ꯭ꯔꯕ ꯁꯥ ꯃꯈꯜ ꯑꯅꯤꯁꯦ ꯏꯅꯤꯡꯊꯧꯅ ꯄꯤꯅꯤꯡꯕ ꯃꯅꯥꯗꯣ ꯄꯤꯕꯤꯔꯣ꯫" ꯑꯁꯨꯝꯅ ꯗꯣꯅꯥꯜ ꯑꯃꯗꯤ ꯃꯥꯏꯄꯥꯛ ꯅꯤꯡꯊꯧ ꯌꯥꯏꯄꯨꯔꯦꯜꯗ ꯀꯠꯂꯝꯃꯤ꯫ ꯂꯥꯏꯖꯥ ꯆꯦꯜꯂꯛꯇꯨꯅ ꯑꯇꯣꯟꯗ ꯆꯦꯠꯅ ꯀꯣꯟꯖꯩ꯫ "ꯄꯥꯝꯃꯨꯕ ꯅꯍꯥꯛ ꯂꯩꯔꯝꯕꯅ ꯑꯩꯒꯤ ꯄꯥꯕꯨꯡꯒꯤ ꯂꯩꯕꯥꯛꯁꯤ ꯀꯟꯕꯤꯔꯦ꯫ ꯐꯠꯇ꯭ꯔꯕ ꯁꯦꯅꯥꯄꯇꯤꯒ ꯅꯤꯡꯊꯧꯒꯁꯤ ꯍꯥꯠꯈꯣ꯫ ꯃꯤꯅꯨꯡꯁꯤ ꯂꯩꯇꯅ ꯑꯩꯕꯨ ꯌꯦꯛꯅꯕꯒꯤ ꯁꯦꯅꯥꯄꯇꯤꯅ ꯈꯨꯗꯥꯡꯗ ꯊꯧꯔꯤ ꯀꯤꯗꯨꯅ ꯑꯩꯕꯨ꯫" ꯔꯥꯖꯀꯨꯃꯥꯔꯤ ꯋꯥꯗꯨ ꯃꯈꯥ ꯇꯥꯕ ꯅꯪꯗ꯭ꯔꯤꯉꯩ ꯑꯇꯣꯟ ꯁꯥꯎꯃꯟꯈꯤꯕꯅ ꯄ꯭ꯔꯞ ꯄ꯭ꯔꯞ ꯆꯪꯈꯤꯗꯨꯅ ꯁꯦꯅꯥꯄꯇꯤ ꯃꯥꯏꯄꯥꯛꯀꯤ ꯃꯈꯨꯠ ꯑꯅꯤꯃꯛ ꯀꯛꯊꯠꯂꯤ꯫ ꯃꯇꯧꯗꯨꯗ ꯂꯥꯏꯖꯥ ꯄꯦꯟꯃꯟꯈꯤꯕꯅ ꯀꯞꯅ ꯀꯞꯅ ꯅꯣꯛꯂꯛꯏ꯫ "ꯈꯪꯕ꯭ꯔꯥ, ꯊꯧꯅꯥ ꯂꯩꯇꯕ ꯍꯨꯔꯥꯟꯕ ꯁꯦꯅꯥ, ꯅꯨꯄꯤ ꯑꯉꯥꯡꯕꯨ ꯅꯆꯦ ꯅꯆꯟꯅꯤ ꯈꯟꯕ ꯉꯝꯗꯕ꯫" ꯑꯁꯨꯝꯅ ꯄꯦꯟꯗꯅ ꯆꯩꯔꯤ꯫ ꯃꯔꯥꯅ ꯃꯄꯣꯠ ꯐꯥꯔꯕ ꯗꯣꯅꯥꯜꯁꯨ ꯃꯍꯥꯛꯀꯤ ꯑꯔꯣꯏꯕ ꯑꯣꯏꯈꯤ꯫ ꯑꯁꯨꯝꯅ ꯌꯦꯛꯅꯕ ꯄꯨꯝꯕ ꯃꯥꯏꯊꯤꯕ ꯄꯤꯔꯝꯂꯕ ꯃꯇꯨꯡ, ꯑꯇꯣꯟꯒꯤ ꯃꯃꯥ ꯂꯥꯏꯔꯦꯝꯕꯤꯁꯨ ꯂꯥꯏꯔꯦꯝꯕꯤꯒꯤ ꯁꯛꯂꯣꯟꯗ ꯊꯣꯛꯂꯛꯇꯨꯅ ꯍꯥꯏꯔꯛꯏ, "ꯏꯃꯥꯒꯤ ꯑꯇꯣꯟ, ꯏꯃꯥ ꯉꯁꯤꯗꯤ ꯏꯆꯥꯕꯨ ꯆꯦꯠꯅ ꯑꯃꯨꯛꯇ ꯀꯣꯜꯂꯝꯒꯦ꯫ ꯏꯃꯥꯒꯤ ꯅꯥꯛꯇ ꯂꯥꯎ꯫ ꯉꯁꯤꯗꯤ ꯏꯃꯥꯅ ꯏꯆꯥꯕꯨ ꯁꯦꯟꯅꯕꯒꯤ ꯃꯇꯝ ꯉꯁꯤꯅ ꯑꯔꯣꯏꯕ ꯑꯣꯏꯔꯦ꯫ ꯅꯍꯥꯛꯀꯤ ꯑꯄꯣꯛꯄꯤꯅ ꯅꯤꯖꯈꯤꯕ ꯕꯣꯔꯗꯣ ꯉꯁꯤꯗꯤ ꯐꯪꯂꯦ꯫ ꯏꯃꯥꯅ ꯏꯆꯥꯕꯨ ꯊꯥꯗꯣꯛꯂꯝꯗꯥꯏꯁꯤꯗ ꯏꯆꯥꯕꯨ ꯅꯨꯡꯁꯤꯅ ꯀꯣꯟꯕꯤꯔꯝꯒꯦ ꯂꯥꯛꯎ, ꯑꯇꯣꯟ꯫" ꯑꯇꯣꯟꯁꯨ ꯃꯃꯥ ꯂꯥꯏꯔꯦꯝꯕꯤꯒꯤ ꯃꯅꯥꯛꯇ ꯆꯪꯉꯛꯇꯨꯅ ꯄꯦꯟꯅ ꯀꯞꯆꯔꯤ, ꯀꯥꯏꯅꯔꯝꯗꯥꯏ ꯃꯤꯀꯨꯞ ꯑꯣꯏꯕꯅ꯫ ꯂꯥꯏꯒ ꯃꯤꯒ ꯄꯨꯟꯅ ꯂꯩꯃꯤꯟꯅꯕ ꯌꯥꯗꯕꯅ ꯃꯤꯀꯨꯞꯁꯤꯗ ꯑꯇꯣꯟꯕꯨ ꯊꯥꯗꯣꯛꯄꯗ ꯇꯥꯔꯦ꯫ ꯊꯥꯗꯣꯛꯂꯝꯗꯥꯏ ꯃꯤꯀꯨꯞꯁꯤꯗ ꯑꯇꯣꯟꯒꯤ ꯃꯃꯥ ꯂꯥꯏꯔꯦꯝꯕꯤꯅ ꯅꯤꯡꯊꯧ ꯑꯃꯗꯤ ꯃꯆꯥꯅꯨꯄꯤ ꯂꯥꯏꯖꯕꯨ ꯀꯧꯁꯤꯟꯗꯨꯅ ꯍꯥꯏꯔꯝꯃꯤ, "ꯄꯨꯛꯆꯦꯜ ꯆꯥꯎꯔꯕ ꯅꯤꯡꯊꯧ, ꯉꯁꯤꯗꯤ ꯅꯍꯥꯛꯀꯤ ꯌꯥꯏꯐꯅꯕ ꯍꯥꯏꯔꯝꯒꯦ꯫ ꯅꯍꯥꯛꯀꯤ ꯀꯣꯅꯨꯡꯁꯤꯗ ꯃꯔꯥꯏꯕꯛ ꯊꯤꯔꯕ ꯏꯆꯥꯗ ꯅꯤꯡꯊꯧ ꯑꯣꯏꯍꯜꯂꯨ꯫ ꯑꯗꯨꯒ ꯍꯌꯦꯡ ꯅꯣꯡ ꯍꯦꯛ ꯉꯥꯟꯕꯒ ꯏꯆꯥ ꯑꯇꯣꯟ ꯑꯃꯗꯤ ꯏꯆꯥ ꯂꯥꯏꯖ ꯑꯅꯤꯒꯤ ꯄꯨꯟꯁꯤ ꯑꯃꯠꯇ ꯑꯣꯏꯅꯕ ꯂꯨꯍꯣꯡꯒꯗꯧꯕꯅꯤ꯫ ꯑꯩꯅ ꯍꯥꯏꯔꯤꯕꯁꯦ ꯑꯌꯥꯕ ꯄꯤꯒꯗ꯭ꯔꯥ ꯄꯤꯔꯣꯏꯗ꯭ꯔꯥ? ꯅꯤꯡꯊꯧ ꯅꯍꯥꯛꯀꯤ ꯑꯅꯤꯡꯕ ꯑꯄꯥꯝꯕꯗꯣ ꯍꯥꯏꯌꯨ ꯇꯥꯁꯤ꯫" "ꯏꯃꯥ ꯂꯥꯏꯔꯦꯝꯕꯤ, ꯅꯍꯥꯛꯀꯤ ꯌꯥꯊꯪ ꯑꯔꯦꯝꯕꯗ ꯇꯥꯍꯟꯖꯔꯣꯏ꯫ ꯃꯤꯀꯨꯞꯁꯤꯗ ꯅꯤꯡꯊꯧ ꯑꯩꯒꯤ ꯈꯨꯕꯝꯗꯤ ꯏꯆꯥ ꯑꯇꯣꯟꯗ ꯀꯠꯊꯣꯛꯂꯒ ꯂꯦꯞꯂꯦ꯫ ꯃꯍꯥꯛꯅ ꯅꯤꯡꯊꯧ ꯑꯣꯏꯗꯅ ꯀꯅꯥꯅ ꯑꯣꯏꯒꯅꯤ? ꯑꯩꯒꯤ ꯂꯩꯕꯥꯛꯁꯦ ꯃꯍꯥꯛꯀꯤꯅꯤ꯫ ꯃꯍꯥꯛꯅ ꯅꯤꯡꯊꯧ ꯑꯣꯏꯕꯗ ꯍꯔꯥꯎꯅ ꯑꯌꯥꯕ ꯄꯤꯔꯕꯅꯤ, ꯏꯃꯥ ꯂꯥꯏꯔꯦꯝꯕꯤ꯫" ꯑꯁꯨꯝꯅ ꯑꯇꯣꯟꯕꯨ ꯂꯩꯕꯥꯛꯁꯤꯒꯤ ꯅꯤꯡꯊꯧ ꯑꯣꯏꯍꯟꯈꯤ꯫ ꯃꯊꯪꯒꯤ ꯅꯨꯃꯤꯠꯇ ꯑꯇꯣꯟ ꯑꯃꯗꯤ ꯔꯥꯖꯀꯨꯃꯥꯔꯤ ꯂꯥꯏꯖ ꯆꯥꯎꯅ ꯂꯨꯍꯣꯡꯈꯤ꯫ ꯂꯨꯍꯣꯡꯕ ꯅꯨꯃꯤꯠꯇ ꯑꯇꯣꯟꯕꯨ ꯄꯣꯛꯄꯤꯔꯝꯕ ꯃꯃꯥ ꯃꯄꯥꯁꯨ ꯂꯥꯏꯔꯦꯝꯕꯤꯒ ꯂꯣꯏꯅꯅ ꯂꯥꯛꯇꯨꯅ ꯁꯔꯨꯛ ꯌꯥꯔꯝꯃꯤ꯫ ꯂꯥꯏꯌꯥꯝ ꯀꯌꯥꯅꯁꯨ ꯑꯇꯣꯟ ꯑꯃꯗꯤ ꯂꯥꯏꯖꯗ ꯕꯣꯔ ꯀꯌꯥ ꯄꯤꯕꯤꯔꯝꯂꯒ ꯂꯥꯏꯔꯩꯄꯥꯛꯇ ꯍꯟꯈꯤꯔꯝꯃꯤ꯫ ꯑꯁꯨꯝꯅ ꯂꯥꯟꯗꯕꯃꯛ ꯑꯣꯏꯔꯕꯗꯤ ꯏꯁꯣꯔꯅ ꯊꯧꯖꯥꯟꯕꯤꯔꯝꯃꯤ꯫ ꯃꯇꯝ ꯄꯨꯝꯕꯗ ꯑꯆꯨꯝꯕ ꯇꯧꯕ, ꯙꯔꯃ ꯂꯩꯕ, ꯑꯋꯥ ꯑꯅꯥ ꯈꯪꯕ ꯃꯤꯅ ꯑꯔꯣꯏꯕꯗ ꯃꯍꯥꯛꯀꯤ ꯃꯤꯆꯪ ꯋꯥꯠꯇꯦ꯫ ꯑꯁꯨꯝꯅ ꯃꯃꯥ ꯃꯄꯥꯅ ꯍꯨꯟꯗꯣꯛꯄꯤꯔꯝꯕ ꯑꯇꯣꯟ ꯂꯥꯏꯔꯦꯝꯕꯤꯒꯤ ꯊꯧꯖꯥꯜꯗꯒꯤ ꯃꯍꯥꯛꯀꯤ ꯄꯨꯟꯁꯤ ꯍꯦꯟꯅ ꯍꯦꯟꯅ ꯅꯨꯡꯉꯥꯏꯕ ꯄꯨꯟꯁꯤ ꯑꯣꯏꯈꯤ꯫ ꯋꯥꯔꯤ ꯑꯁꯤꯗ ꯁꯣꯏꯈꯤ ꯂꯥꯟꯈꯤꯕ ꯌꯥꯎꯔꯕꯁꯨ, ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ ꯍꯥꯏꯅ ꯃꯤꯌꯥꯝꯒꯤ ꯃꯐꯝꯗ ꯑꯃꯨꯛ ꯍꯟꯅ ꯈꯨꯔꯨꯝꯖꯔꯤ꯫